ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯅꯤꯉꯣꯜ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯄꯤꯛꯄ ꯈꯨꯡꯒꯪ ꯑꯃꯈꯛꯇ ꯑꯍꯜ ꯑꯣꯏꯔꯕ ꯃꯇꯩ ꯃꯅꯥꯎ ꯑꯃꯈꯛ ꯂꯩꯔꯝꯃꯤ꯫ ꯃꯈꯣꯏ ꯑꯅꯤꯒꯤ ꯃꯃꯤꯡ ꯕꯤꯅꯣꯏ ꯑꯃꯗꯤ ꯂꯇꯥ ꯍꯥꯏꯅ ꯀꯧꯔꯝꯃꯤ꯫ ꯕꯤꯅꯣꯏ ꯑꯃꯗꯤ ꯂꯇꯥ ꯃꯈꯣꯏ ꯑꯅꯤꯒꯤ ꯃꯆꯥ ꯑꯅꯤ ꯂꯩꯔꯝꯃꯤ꯫ ꯃꯆꯥꯅꯨꯄꯥ ꯑꯍꯜꯒꯤ ꯃꯃꯤꯡꯅ ꯊꯧꯕ ꯍꯥꯏꯅ ꯀꯧꯏ, ꯑꯗꯨꯒ ꯃꯆꯥꯅꯨꯄꯤ ꯑꯇꯣꯟꯕꯤꯗꯨꯒꯤ ꯃꯤꯡꯅ ꯇꯣꯝꯕꯤ ꯍꯥꯏꯅ ꯀꯧꯔꯝꯃꯤ꯫ ꯊꯧꯕ ꯑꯃꯗꯤ ꯇꯣꯝꯕꯤ ꯃꯈꯣꯏ ꯑꯅꯤꯃꯛ ꯃꯌꯨꯝ ꯃꯀꯩ ꯄꯥꯟꯅꯔꯦ꯫ ꯃꯥꯒꯤ ꯃꯥꯒꯤ ꯉꯝꯅꯕ ꯏꯃꯨꯡ ꯂꯣꯏꯅ ꯄꯨꯅꯔꯦ꯫ ꯕꯤꯅꯣꯏ ꯑꯃꯗꯤ ꯂꯇꯥ ꯃꯈꯣꯏ ꯑꯅꯤꯒꯤ ꯌꯨꯝꯗ ꯂꯥꯛꯂꯤꯕꯤ ꯃꯧ ꯊꯧꯕꯒꯤꯅ ꯂꯣꯏꯅꯕꯤꯗꯨꯒꯤ ꯃꯤꯡꯅ ꯂꯩꯅꯥ ꯍꯥꯏꯅ ꯀꯧꯔꯝꯃꯤ꯫ ꯂꯇꯥꯒꯤ ꯃꯆꯥꯅꯨꯄꯤ ꯇꯣꯝꯕꯤꯗꯨ ꯈꯔ ꯍꯩꯁꯤꯡꯉꯤ, ꯋꯥ ꯉꯥꯡꯕꯗ ꯑꯋꯣꯠ ꯑꯄꯥ ꯌꯥꯝꯅ ꯁꯥꯏ꯫ ꯑꯗꯨꯒ ꯃꯊꯛꯀꯤ ꯑꯍꯜ, ꯃꯈꯥꯒꯤ ꯑꯉꯥꯡ ꯍꯥꯏꯕ ꯑꯃꯁꯨ ꯈꯪꯖꯔꯝꯗꯦ꯫ ꯃꯔꯨ ꯑꯣꯏꯅ ꯃꯥꯅ ꯑꯉꯥꯡ ꯑꯣꯏꯔꯤꯉꯩ ꯃꯃꯥ ꯃꯄꯥ ꯑꯅꯤꯅ ꯑꯇꯣꯟ ꯑꯇꯥꯡꯅꯤ ꯍꯥꯏꯅ ꯌꯥꯝꯅ ꯂꯨꯅ ꯇꯧꯈꯤꯕꯗꯨꯅ ꯃꯔꯝ ꯑꯣꯏꯔꯒ ꯇꯣꯝꯕꯤ ꯀꯥ ꯍꯦꯟꯅ ꯅꯋꯥꯡꯏ꯫ ꯅꯣꯡꯃ ꯅꯨꯃꯤꯠ ꯑꯃꯅꯤ, ꯇꯣꯝꯕꯤꯗꯨ ꯃꯄꯥꯝꯗ ꯃꯔꯝ ꯏꯔꯩ ꯂꯩꯇ ꯂꯥꯛꯂꯝꯃꯤ꯫ ꯌꯥꯝꯅ ꯉꯜꯂꯤꯕ ꯃꯇꯝꯅꯤ꯫ ꯂꯩꯅꯥꯅ ꯂꯥꯏ ꯊꯥꯎꯃꯩ ꯊꯥꯟꯗꯨꯅ ꯃꯅꯦꯝ ꯃꯀꯨ ꯑꯃꯗꯤ ꯃꯄꯨꯔꯣꯏꯕꯒꯤ ꯆꯥ ꯂꯣꯜꯂꯤꯉꯩ ꯃꯇꯝꯅꯤ꯫ ꯇꯣꯝꯕꯤꯗꯨ ꯀꯣꯟꯊꯣꯡꯂꯣꯝꯗꯒꯤ ꯉꯥꯡ ꯉꯥꯡꯗꯨꯅ ꯆꯪꯂꯛꯂꯝꯃꯤ꯫ "ꯑꯩꯈꯣꯏꯒꯤ ꯌꯨꯝꯁꯤꯕꯨ ꯀꯔꯤ ꯌꯨꯝꯕꯥꯟꯅꯣ ꯈꯪꯗ꯭ꯔꯦꯗ꯫ ꯀꯣꯟꯊꯣꯡ ꯆꯪꯐꯝꯁꯤꯕꯨ ꯑꯁꯨꯛ ꯌꯥꯝ ꯃꯣꯠꯂꯤꯁꯤꯕꯨ ꯈꯔ ꯈꯔ ꯁꯦꯡꯗꯣꯛꯄ ꯌꯥꯗ꯭ꯔꯣ? ꯃꯤ ꯄꯣꯡꯒ ꯂꯥꯛꯑꯗꯤ ꯏꯀꯥꯏꯖꯗ꯭ꯔꯣ?" ꯕꯤꯅꯣꯏꯅ, "ꯑꯩ, ꯃꯃꯥ, ꯅꯆꯥꯅꯨꯄꯤ ꯑꯁꯤ ꯂꯥꯛꯂꯤ ꯃꯥꯜꯂꯤꯅꯦ꯫ ꯀꯣꯟꯊꯣꯡꯗꯒꯤ ꯉꯥꯡ ꯉꯥꯡꯗꯨꯅ ꯆꯪꯉꯦꯅꯦ꯫ ꯃꯥꯗꯤ ꯀꯅꯥꯒ ꯂꯥꯛꯏꯖꯥꯠꯅꯣ ꯑꯁꯨꯛ ꯌꯥꯝ ꯉꯟꯅ?" "ꯈꯪꯗꯦ, ꯈꯪꯗꯦ, ꯑꯃꯨꯛꯇ ꯀꯧꯁꯤꯜꯂꯨꯁꯣ꯫" ꯂꯇꯥꯁꯨ ꯃꯆꯥꯅꯨꯄꯤ ꯀꯧꯁꯤꯟꯕ ꯊꯣꯔꯛꯂꯝꯃꯤ꯫ ꯃꯈꯣꯏꯅꯤ ꯄꯨꯟꯅ ꯃꯥꯡꯒꯣꯜ ꯀꯥꯔꯛꯇꯨꯅ ꯐꯝꯂꯔꯦ꯫ ꯍꯦꯛ ꯐꯝꯊꯕꯒ ꯇꯣꯝꯕꯤꯅ ꯌꯥꯝ ꯑꯍꯩ ꯑꯄꯥ ꯁꯥꯗꯨꯅ ꯍꯥꯏꯔꯛꯂꯝꯃꯤ, "ꯅꯠꯇꯦ, ꯑꯩꯈꯣꯏ ꯏꯃꯨꯡꯒꯤ ꯌꯨꯝꯕꯥꯟꯁꯤꯕꯨ ꯀꯩꯅꯣ ꯍꯥꯏꯕꯅꯤꯗ꯫ ꯑꯩꯒꯤ ꯅꯨꯄꯥ ꯃꯌꯨꯝꯒꯤ ꯏꯃꯥ ꯍꯣꯏ, ꯏꯆꯦ ꯍꯣꯏꯒ ꯅꯣꯡ ꯐꯥꯗꯣꯛ ꯂꯥꯛꯑꯦꯅ ꯈꯜꯂꯣꯕ, ꯏꯀꯥꯏꯖꯩꯌꯦꯕ ꯃꯣꯏ ꯆꯪꯉꯗꯤ꯫ ꯃꯧꯁꯨ ꯂꯩꯔꯕꯅꯤ, ꯈꯔ ꯂꯨꯕ ꯅꯥꯟꯕ ꯇꯝꯃꯣ꯫" "ꯅꯅꯝꯃꯁꯤꯅ ꯁꯤ ꯐꯥꯎꯕ ꯃꯇꯣꯝꯇ ꯍꯣꯠꯅꯔꯤꯕꯅꯤ꯫ ꯅꯃꯥ ꯑꯁꯤꯗꯤ ꯃꯧꯅ ꯇꯧꯒꯗꯕ ꯊꯕꯛꯇ ꯑꯍꯜ ꯃꯥꯅ ꯌꯥꯎꯕꯒꯤ ꯃꯊꯧ ꯇꯥꯗꯦꯗꯅ ꯇꯥꯔꯝꯕ ꯄꯣꯠꯀꯅꯤ, ꯈꯨꯟꯒꯠꯄꯤꯕ ꯖꯥꯠ ꯅꯠꯇꯦꯗ꯫" ꯆꯨꯝꯕꯨ ꯆꯨꯝꯗ꯭ꯔꯣ? ꯃꯧ ꯍꯥꯏꯁꯤꯗꯤ ꯁꯤ ꯉꯥꯛꯇꯅꯤ ꯀꯩꯅꯣ꯫ ꯍꯧꯖꯤꯛꯇꯤ ꯑꯩꯁꯦ ꯄꯣꯊꯥꯔꯒ ꯂꯩꯕ ꯌꯥꯔꯕ ꯃꯇꯝꯅꯤ꯫ ꯑꯩꯅꯦ ꯑꯃꯨꯛ ꯌꯨꯝꯒꯤ ꯊꯕꯛ ꯏꯪꯈꯥꯡ ꯂꯣꯏꯁꯤꯟꯈꯤꯗ꯭ꯔꯥ ꯍꯥꯏꯁꯤꯕꯨ ꯑꯩꯅ? ꯅꯪꯅ ꯃꯥꯏꯄꯨꯅꯅ ꯊꯕꯛ ꯂꯣꯏꯅ ꯇꯧ ꯍꯥꯏꯕ ꯅꯠꯇꯦꯗ꯫ ꯃꯧꯁꯤꯅ ꯃꯆꯨ ꯃꯆꯨ ꯅꯪꯅꯕ ꯀꯣꯏꯆꯦꯟ ꯆꯦꯟꯕ ꯍꯣꯠꯅꯔꯤꯁꯦ ꯅꯪꯁꯨ ꯈꯔ ꯃꯇꯦꯡ ꯄꯥꯡꯁꯤꯜꯂꯨ ꯍꯥꯏꯕꯒꯤ ꯋꯥꯅꯤꯗ꯫ ꯑꯣ, ꯉꯝꯖꯗ꯭ꯔꯦ ꯑꯩꯁꯨ꯫ ꯑꯩꯈꯣꯏꯁꯨꯅꯦ ꯊꯥꯏꯅ ꯃꯧ ꯑꯣꯏꯔꯛꯄꯗ ꯌꯨꯝꯒꯤ ꯊꯕꯛ ꯃꯆꯥꯗꯒꯤ ꯑꯆꯧꯕꯗꯒꯤ ꯑꯩꯅ ꯂꯣꯏꯅ ꯍꯣꯠꯅꯔꯛꯂꯤꯕ ꯉꯥꯛꯇꯅꯤ꯫ ꯍꯧꯖꯤꯛꯇꯤ ꯑꯩꯁꯨ ꯑꯍꯜ ꯑꯣꯏꯔꯦ, ꯄꯣꯊꯥꯖꯔꯒꯦ꯫ ꯑꯣꯏꯗ ꯋꯥꯗꯣ ꯄꯉꯥꯡꯗꯤ ꯉꯥꯡꯅꯒꯨꯝꯁꯤꯗ꯫ ꯅꯪꯁꯦ ꯑꯩꯅ ꯂꯧꯔꯒ ꯌꯨꯝꯁꯤꯗ ꯄꯨꯔꯛꯂꯤꯕ ꯅꯨꯄꯤꯅꯤ꯫ ꯃꯇꯝꯗꯨꯗ ꯅꯪꯅ ꯃꯧ ꯑꯣꯏꯔꯤꯉꯩ ꯌꯨꯝꯒꯤ ꯊꯕꯛ ꯅꯪꯅ ꯂꯣꯏ ꯇꯧꯏꯗꯨꯗꯤ ꯅꯪꯁꯨ ꯄꯪꯍꯥꯏꯗ ꯍꯥꯏꯖꯤꯜꯂꯤ꯫ ꯏꯁ! ꯑꯩꯅ ꯅꯠꯇꯗꯤ ꯀꯅꯥꯅ ꯇꯧꯈꯤꯒꯦ ꯍꯥꯏꯁꯤꯕꯣ? ꯃꯇꯝꯗꯨꯗ ꯅꯪꯒꯤ ꯅꯆꯥꯅꯨꯄꯤ ꯑꯅꯤ ꯌꯨꯝꯗꯨꯗ ꯂꯩꯁꯥꯕꯤ ꯑꯣꯏꯅ ꯂꯩꯔꯝꯕꯗꯨꯕꯨ ꯑꯩꯒꯤ ꯃꯇꯦꯡ ꯀꯔꯤ ꯄꯥꯡꯕꯤꯔꯛꯈꯤꯒꯦꯅꯦ? ꯍꯥ? ꯏꯆꯜ ꯅꯨꯄꯤ ꯑꯅꯤꯗꯨꯅ ꯃꯇꯦꯡ ꯄꯥꯡꯗ꯭ꯔꯁꯨ ꯏꯇꯩꯃꯒ ꯏꯃꯥꯒꯅ ꯑꯗꯨꯛ ꯆꯥꯎꯅ ꯃꯇꯦꯡ ꯄꯥꯡꯂꯤꯗꯨꯗꯤ꯫ ꯅꯉꯣꯟꯗꯒꯤ ꯌꯥꯍꯧ ꯉꯟꯕꯁꯨ ꯏꯇꯩꯃꯒ ꯏꯃꯥꯒꯅ ꯍꯦꯜꯂꯤ꯫ ꯅꯪꯅ ꯇꯨꯝ ꯍꯧꯒꯠꯇ꯭ꯔꯤꯉꯩ ꯏꯃꯥꯒ ꯏꯇꯩꯃꯒꯅ ꯁꯨꯃꯥꯡ ꯃꯥꯡꯒꯣꯜ ꯏꯪꯈꯣꯜ ꯑꯀꯣꯏꯕꯁꯦ ꯂꯣꯏꯅ ꯁꯤꯠ ꯅꯥꯟꯅ ꯁꯦꯡꯗꯣꯛꯂ ꯃꯇꯨꯡ ꯅꯪ ꯇꯨꯝ ꯍꯧꯒꯠꯂꯛꯄ ꯅꯠꯇ꯭ꯔꯣ? ꯅꯪꯅ ꯏꯔꯨꯖ ꯃꯥꯏꯊꯔꯒ ꯂꯥꯏ ꯙꯨꯛ ꯊꯥꯎꯃꯩ ꯊꯥꯅꯕ ꯍꯣꯠꯅꯔꯤꯉꯩ ꯏꯇꯩꯃꯒ ꯏꯃꯥꯒꯅ ꯏꯪꯈꯣꯜꯗꯒꯤ ꯃꯅꯥ ꯃꯁꯤꯡ ꯍꯦꯛꯂꯒ ꯏꯃꯥꯅ ꯀꯩꯊꯦꯜ ꯌꯣꯜꯂꯨꯅꯕ ꯁꯦꯝ ꯁꯥꯕꯗꯣ, ꯅꯪꯅ ꯆꯥꯛꯈꯨꯝꯗ ꯆꯪꯂꯒ ꯆꯥ ꯅꯨꯡ ꯂꯣꯟꯈꯠꯂꯤꯉꯩ ꯏꯃꯥꯒ ꯏꯇꯩꯃꯒꯁꯨ ꯏꯔꯨ ꯃꯥꯏꯊꯔꯅꯤ, ꯑꯗꯨꯒ ꯄꯨꯂꯞ ꯆꯥ ꯊꯛꯃꯤꯟꯅꯕꯗꯣ꯫ ꯅꯪꯅ ꯆꯥꯛ ꯊꯣꯡꯅꯤ, ꯏꯇꯩꯃꯅ ꯏꯟꯁꯥꯡ ꯁꯦꯝꯃꯛꯀꯅꯤ, ꯀꯣꯜ ꯂꯤꯛꯁꯨ ꯃꯥꯅ ꯐꯦꯡꯂꯛꯀꯅꯤ꯫ ꯑꯁꯨꯝꯅ ꯏꯇꯩꯃꯒ ꯏꯃꯥꯒꯅ ꯑꯗꯨꯛ ꯆꯥꯎꯅ ꯅꯪꯒꯤ ꯃꯇꯦꯡ ꯄꯥꯡꯂꯤꯕꯗꯨꯃꯛꯇꯗ ꯀꯅꯥꯝꯇꯅ ꯃꯇꯦꯡ ꯇꯧꯕꯤꯗ꯭ꯔꯦꯅ ꯍꯦꯛꯇ ꯍꯥꯏꯖꯤꯜꯂꯤ ꯋꯥꯅꯤ꯫ ꯌꯥꯔꯦ ꯃꯣꯏ ꯕꯕꯥ, ꯇꯨꯃꯤꯟꯅ ꯂꯩꯕꯤꯔꯣ꯫ ꯑꯩ ꯇꯥꯕꯗ ꯋꯥꯔꯦ ꯅꯪꯒꯤ ꯋꯥꯔꯤꯁꯦ꯫ ꯃꯌꯥꯝ ꯃꯥꯡꯗꯅꯦ ꯑꯩꯕꯨ ꯁꯨꯅꯤꯡꯗꯕ ꯍꯦꯛꯇ ꯇꯥꯍꯟꯅꯕ ꯍꯣꯠꯅꯕ꯫ ꯅꯪꯒꯤꯗꯨꯒꯤ ꯋꯥꯉꯥꯡꯗꯨꯗꯤ ꯅꯆꯥ ꯅꯃꯧ ꯑꯅꯤꯅꯁꯨꯅꯦ ꯑꯩꯕꯨ ꯎꯁꯤꯠꯂꯔꯣꯏꯌꯦ꯫ ꯑꯗꯨꯒꯤ ꯋꯥ ꯅꯠꯇꯦꯗ꯫ ꯑꯁ, ꯌꯥꯔꯦꯕ ꯏꯃꯥꯁꯨ ꯄꯥꯕꯨꯡꯁꯨ ꯂꯣꯏꯅ ꯈꯪꯂꯦ꯫ ꯇꯨꯃꯤꯟꯅ ꯂꯩꯔꯣ꯫ ꯑꯩꯅ ꯂꯥꯛꯏꯁꯦ ꯅꯣꯏꯒꯤ ꯅꯃꯧ ꯅꯨꯄꯤ ꯄꯦꯠꯅ ꯁꯦꯡꯖꯪꯕꯤ ꯃꯥꯟꯕꯤꯁꯦ ꯃꯥꯒꯤ ꯃꯑꯣꯡ ꯃꯇꯧ ꯃꯒꯨꯟ ꯀꯃꯥꯏꯅ ꯇꯧꯒꯦꯅ ꯌꯦꯡꯊꯣꯛꯀꯦ ꯂꯥꯛꯏꯅꯦ꯫ ꯅꯠꯇꯦ, ꯊꯕꯛꯄꯨ ꯁꯨꯅꯤꯡꯕ ꯑꯣꯏꯕ꯭ꯔꯣ? ꯅꯠꯇ꯭ꯔꯒ ꯌꯥꯝ ꯂꯧꯇꯥꯅꯕꯤ ꯃꯧ ꯃꯈꯜꯗꯨꯔꯕ? ꯈꯪꯗ꯭ꯔꯦꯗ ꯏꯕꯦꯝꯃ, ꯀꯔꯤ ꯍꯥꯏꯒꯗꯕꯅꯣ? ꯑꯩꯅ ꯈꯜꯂꯨꯕꯅ ꯑꯃ, ꯃꯥꯅ ꯇꯧꯔꯛꯄꯅ ꯑꯃ꯫ ꯋꯥ ꯉꯥꯡꯗꯕ ꯃꯤ ꯂꯥꯏꯔꯨ ꯅꯣꯏꯗꯣ ꯃꯉꯣꯟꯗ ꯍꯦꯛ ꯊꯣꯛꯂꯦ꯫ ꯄꯨꯔꯥ ꯃꯉꯣꯟꯗ ꯁꯦꯡꯒꯥꯎ ꯂꯥꯛꯇꯣꯔꯤ꯫ ꯍꯧꯖꯤꯛꯇꯒꯤ ꯍꯧꯅ ꯑꯩꯈꯣꯏꯅ ꯈꯔ ꯋꯥꯔꯛꯍꯧꯗ꯭ꯔꯕꯗꯤ ꯍꯌꯦꯡ ꯈꯔ ꯂꯩꯔꯕꯗꯤ ꯏꯊꯛ ꯀꯥꯔꯒ ꯆꯠꯀꯦ ꯁꯣꯏꯗꯅ ꯍꯥꯏꯔꯛꯀꯗꯧꯕ ꯃꯤꯗꯥꯅꯤ꯫ ꯇꯣꯝꯕꯤ, ꯅꯪ ꯂꯥꯛꯂꯤꯉꯩꯁꯤꯗꯅꯦ, ꯅꯅꯝꯃꯁꯦ ꯈꯔ ꯒ꯭ꯌꯥꯟ ꯇꯥꯅꯕ ꯋꯥꯔꯤ ꯁꯥꯔꯝꯃꯣꯏ ꯃꯤ꯫ ꯅꯠꯇꯦ, ꯅꯠꯇꯦ, ꯀꯃꯥꯏꯅ ꯇꯧꯔꯤꯅꯣ ꯍꯥꯏꯁꯤꯕꯣ? ꯌꯥꯝ ꯀꯥ ꯍꯦꯟꯅ ꯍꯦꯟꯖꯤꯜꯂꯛꯄꯗꯤ ꯅꯠꯇꯦꯗ, ꯈꯔ ꯃꯉꯛ ꯍꯥꯏꯒꯠꯄꯒꯤ ꯋꯥꯅꯤ꯫ ꯑꯩꯈꯣꯏꯗꯒ ꯋꯥ ꯉꯥꯡꯕꯁꯦ ꯉꯥꯡꯅꯤꯡꯒꯨꯝ ꯉꯥꯡꯅꯤꯡꯗꯒꯨꯝ ꯃꯣꯟ ꯍꯥꯏꯅꯔꯗꯅ ꯆꯥꯛ ꯇꯣꯛꯂꯒ ꯀꯣꯜꯂꯤꯛ ꯐꯦꯡꯗꯣꯛꯂꯒ ꯃꯥꯒꯤ ꯀꯥꯗ ꯍꯦꯛꯇ ꯆꯪꯈꯤꯅꯤ꯫ ꯑꯩꯅ ꯍꯥꯏꯗꯤ ꯑꯇꯩ ꯑꯇꯩ ꯀꯔꯤ ꯇꯧꯕ ꯌꯥꯕ ꯊꯕꯛ ꯂꯩꯔꯤꯗꯅ ꯈꯔ ꯌꯦꯡꯁꯤꯜꯂꯨ ꯍꯥꯏꯕꯒꯤ ꯋꯥꯅꯤ꯫ ꯃꯥꯗꯤ ꯑꯗꯨ ꯁꯨꯛꯇꯧ ꯇꯧꯗꯦ꯫ ꯃꯊꯤꯕꯣꯡ ꯆꯥꯛ ꯆꯥꯊꯣꯛꯂꯒ ꯃꯥꯒꯤ ꯀꯥꯗ ꯍꯦꯛꯇ ꯆꯪꯈꯤꯕ꯫ ꯁꯤꯗꯕꯨ ꯀꯔꯝꯕ ꯃꯅꯦꯝꯅ ꯈꯥꯡꯕ ꯉꯝꯗꯣꯏꯅꯣ? ꯑꯩꯅ ꯍꯥꯏꯔꯤꯁꯤ, ꯇꯣꯝꯕꯤ, ꯅꯪꯅ ꯈꯔ ꯋꯥꯔꯤ ꯁꯥꯔꯝꯃꯨꯀꯣ꯫ ꯍꯦꯔꯥ, ꯑꯗꯨꯒꯤꯕꯨ ꯑꯩ ꯋꯥꯔꯤ ꯁꯥꯒꯦꯁꯦ꯫ ꯆꯥꯛꯁꯪꯗ ꯂꯩꯕ ꯅꯠꯇ꯭ꯔꯣ ꯃꯥ? ꯂꯩꯕꯅꯤ, ꯂꯩꯕꯅꯤ꯫ ꯇꯣꯝꯕꯤ ꯏꯃꯨꯡꯗ ꯆꯪꯂꯛꯂꯝꯃꯤ꯫ ꯆꯥꯛꯁꯪꯗ ꯂꯩꯅꯥꯅ ꯆꯥꯛ ꯊꯣꯡꯒꯠꯅꯕ ꯍꯣꯠꯅꯔꯤꯕꯗꯨ ꯎꯕꯗ ꯇꯣꯝꯕꯤ ꯁꯛ ꯀꯛꯇꯛꯅ ꯍꯥꯏꯔꯛꯂꯝꯃꯤ꯫ ꯀꯩꯅꯣ, ꯑꯩ ꯉꯁꯥꯏꯗꯤ ꯂꯥꯛꯏꯁꯦ ꯏꯅꯝꯃ ꯀꯩꯝꯇ ꯎꯕꯤꯗ꯭ꯔꯕꯣ? ꯊꯣꯔꯛꯂꯒ ꯅꯪ ꯂꯥꯛꯂꯤꯕ꯭ꯔꯥ ꯍꯥꯏꯕ ꯋꯥꯍꯩ ꯑꯝꯇꯁꯨ ꯍꯥꯏꯗꯦ꯫ ꯄꯨꯔꯥ ꯀꯩꯅꯣꯝꯅꯤ ꯏꯅꯝꯃ ꯅꯪꯒꯤ ꯅꯇꯧꯁꯦ꯫ ꯂꯩꯅꯥ ꯇꯞꯂꯤ ꯇꯞꯂꯤꯗꯨꯃꯛ ꯈꯨꯝꯃꯤ꯫ ꯂꯥꯟꯅ ꯂꯧꯅꯨ ꯇꯣꯝꯕꯤ, ꯑꯩꯗꯣ ꯁꯣꯝꯗ ꯆꯥꯛ ꯊꯣꯡꯂꯤꯁꯦ ꯈꯨꯠ ꯊꯥꯗꯣꯛꯄ ꯌꯥꯗ꯭ꯔꯕ ꯑꯗꯨꯒꯤꯅꯤ꯫ ꯀꯩ ꯏꯟꯁꯥꯡꯅꯣ ꯊꯣꯡꯗꯣꯏ ꯇꯧꯔꯤꯗꯨꯅ? ꯏꯃꯥꯅ ꯉꯔꯥꯡ ꯏꯪꯈꯣꯜꯗꯒꯤ ꯍꯦꯛꯂꯛꯄ ꯍꯪꯒꯥꯝꯁꯤꯡꯁꯦ ꯆꯝꯊꯣꯡ ꯑꯣꯏꯅ ꯉꯥ ꯑꯌꯥꯏꯕ ꯊꯥꯛꯂꯒ ꯊꯣꯡꯂꯒꯦ꯫ ꯌꯣꯡꯆꯥꯛ ꯑꯃꯅ ꯁꯤꯡꯖꯨ ꯁꯨꯖꯤꯜꯂꯒꯦ꯫ ꯀꯩꯅꯣ? ꯑꯩ ꯂꯥꯛꯂꯤꯕꯁꯤꯒꯤ ꯏꯟꯁꯥꯡ ꯍꯥꯎꯕ ꯑꯝꯇ ꯊꯣꯡꯂꯣꯏꯗ꯭ꯔꯥ ꯍꯥꯏꯁꯤꯕꯣ? ꯃꯤ ꯈ꯭ꯋꯥꯏ ꯏꯃꯨꯡꯗꯤ ꯃꯆꯥ ꯅꯤꯉꯣꯜ ꯂꯥꯛꯄꯗ ꯉꯥꯋꯣ ꯁꯥꯋꯣ ꯊꯣꯡꯂꯒ ꯄꯤꯖꯩꯌꯦ꯫ ꯑꯩꯈꯣꯏꯒꯤꯗꯤ ꯂꯣꯏꯔꯦ ꯑꯝꯇꯣꯏꯕ꯫ ꯏꯃꯥꯔ ꯄꯥꯕꯨꯡ ꯂꯃ ꯀꯩꯊꯦꯜꯗ ꯀꯣꯛ ꯊꯣꯛꯂꯒ ꯉꯥ ꯑꯆꯧꯕ ꯑꯃ ꯂꯩꯔꯨꯔꯁꯤꯅꯦ꯫ ꯑꯗꯨꯒ ꯊꯣꯡꯂꯒ ꯂꯣꯏꯔꯦ, ꯀꯩꯗꯧꯔꯒꯦ? ꯑꯗꯨꯅꯦꯕ, ꯑꯩ ꯂꯥꯛꯄꯁꯤꯗ ꯍꯔꯥꯎ ꯍꯔꯥꯎ ꯏꯟꯁꯥꯡ ꯑꯍꯥꯎꯕ ꯊꯣꯡꯂꯒ ꯄꯤꯖꯗ꯭ꯔꯗꯤ ꯑꯩꯒꯤ ꯃꯁꯤꯡ ꯑꯔꯥꯡꯕꯤ ꯀꯥꯔꯛꯇꯨꯅ ꯁꯣꯏꯗꯅ ꯂꯥꯟ ꯁꯥꯔꯅꯤꯕ꯫ ꯑꯗꯣ ꯏꯅꯝꯃ, ꯑꯩ ꯋꯥ ꯑꯃ ꯍꯧꯗꯣꯛꯀꯦ꯫ ꯑꯩꯒꯤꯁꯦ ꯌꯥꯝ ꯑꯍꯟ ꯁꯥꯅꯤꯡꯕ, ꯑꯍꯩ ꯑꯁꯤꯡ ꯁꯥꯅꯤꯡꯕꯒꯤ ꯋꯥ ꯅꯠꯇꯦ꯫ ꯏꯅꯝꯃꯗꯒꯤ ꯑꯩꯅ ꯍꯥꯟꯅ ꯂꯨꯍꯣꯡꯕꯅꯤꯅ ꯃꯧ ꯑꯃ ꯑꯣꯏꯕꯒꯤ ꯆꯠꯅ ꯀꯥꯡꯂꯣꯟ ꯑꯩꯅ ꯏꯅꯝꯃꯗꯒꯤ ꯈꯔ ꯈꯪꯕ ꯍꯦꯜꯂꯤ꯫ ꯑꯗꯨꯅ ꯍꯥꯏꯕꯅꯤ꯫ ꯀꯔꯤ ꯋꯥꯐꯝꯅꯣ? ꯁꯦꯡꯅ ꯑꯗꯨꯝ ꯍꯥꯏꯌꯨ꯫ ꯑꯇꯩ ꯅꯠꯇꯦꯗ꯫ ꯃꯧ ꯑꯃ ꯑꯣꯏꯔꯗꯤ ꯆꯥꯛ ꯇꯣꯛꯄꯒ ꯀꯣꯜ ꯂꯤꯛ ꯈꯔ ꯂꯣꯏꯁꯤꯜꯂꯒ ꯏꯁꯥꯒꯤ ꯀꯥꯗ ꯆꯪꯗꯨ ꯂꯩꯗꯨ ꯁꯔꯨꯛꯄꯨꯗꯤ ꯌꯨꯝꯁꯤꯒꯤ ꯃꯅꯤꯡ ꯃꯌꯥꯗ ꯆꯠꯂꯒ ꯀꯔꯤ ꯀꯔꯤ ꯊꯕꯛ ꯂꯩꯔꯤ, ꯀꯔꯤ ꯀꯔꯤ ꯇꯧꯁꯤꯟꯕ ꯌꯥꯏ ꯍꯥꯏꯕꯅꯆꯤꯡꯕꯁꯤꯡꯗꯣ ꯌꯦꯡꯁꯤꯟꯕꯤꯌꯨ꯫ ꯍꯥꯟꯅ ꯏꯅꯝꯃꯅ ꯂꯨꯍꯣꯡꯗ꯭ꯔꯤꯉꯩ ꯑꯩꯈꯣꯏ ꯃꯥꯅ ꯂꯣꯏꯅ ꯇꯧꯔꯛꯏ ꯉꯥꯛꯇꯅꯤ꯫ ꯍꯧꯖꯤꯛꯇꯤ ꯃꯧ ꯂꯥꯛꯂꯕꯅꯤꯅ ꯏꯃꯥꯁꯦ ꯈꯔ ꯄꯣꯊꯥꯍꯜꯂꯨ꯫ ꯌꯨꯝꯒꯤ ꯊꯕꯛ ꯃꯀꯨꯞ ꯃꯇꯥꯏ ꯑꯆꯧꯕꯗꯒꯤ ꯃꯆꯥ ꯐꯥꯎꯕ ꯏꯃꯥꯅ ꯂꯣꯏꯅ ꯌꯦꯡꯁꯤꯜꯂ ꯂꯥꯛꯏꯅꯤ꯫ ꯍꯧꯖꯤꯛꯇꯤ ꯏꯅꯝꯃꯅ ꯑꯃꯨꯛ ꯂꯣꯏ ꯌꯦꯡꯁꯤꯟꯕ ꯇꯥꯕꯅꯤ꯫ ꯃꯁꯦ ꯑꯩꯈꯣꯏ ꯏꯃꯨꯡ ꯈꯛꯀꯤ ꯋꯥ ꯅꯠꯇꯦ, ꯃꯤ ꯑꯇꯩ ꯑꯇꯩꯒꯤ ꯏꯃꯨꯡ ꯃꯅꯨꯡꯗꯁꯨ ꯂꯣꯏꯅ ꯆꯠꯅꯕꯅꯤ꯫" "ꯇꯣꯝꯕꯤ, ꯅꯪꯅ ꯍꯥꯏꯔꯤꯕꯗꯨꯕꯨꯗꯤ ꯌꯥꯝꯅ ꯆꯨꯝꯃꯤ꯫ ꯍꯧꯖꯤꯛꯇꯤ ꯃꯧ ꯑꯩ ꯑꯃ ꯂꯩꯔꯕꯅꯤꯅ ꯌꯨꯝꯒꯤ ꯊꯕꯛ ꯑꯩꯒꯤ ꯏꯊꯛꯇ ꯂꯣꯏ ꯇꯥꯔꯛꯇꯣꯏꯅꯤ꯫ ꯑꯩ ꯅꯣꯡꯃꯇ ꯊꯕꯛꯇꯒꯤ ꯂꯩꯊꯣꯛꯄ ꯌꯥꯎꯈꯤꯗ꯭ꯔꯤ꯫ ꯊꯥꯖꯗ꯭ꯔꯒ ꯅꯪ ꯏꯃꯥꯗꯔ ꯄꯥꯕꯨꯡꯗꯔ ꯍꯪꯉꯨ, ꯏꯅꯝꯃꯅ ꯊꯕꯛ ꯂꯩꯊꯣꯛꯄ ꯀꯩꯗꯧꯉꯩ ꯌꯥꯎꯒꯦꯅ꯫" "ꯊꯕꯛ ꯂꯩꯊꯣꯛꯄ ꯂꯩꯊꯣꯛꯇꯕꯒꯤ ꯋꯥ ꯅꯠꯇꯦꯗ, ꯑꯩꯗꯤ ꯆꯨꯝꯅꯇ ꯏꯅꯝꯃꯗ ꯐꯍꯟꯅꯤꯡꯕꯒꯤ ꯋꯥ ꯍꯥꯏꯕꯅꯤ꯫ ꯏꯃꯥꯅꯒ ꯏꯟꯁꯤꯜꯂꯒ ꯍꯥꯏꯕ ꯃꯥꯜꯂꯝꯒꯅꯤ꯫ ꯑꯩꯈꯣꯏ ꯏꯃꯥꯅ ꯑꯩꯉꯣꯟꯗꯒꯅꯦ ꯀꯔꯤꯝ ꯏꯟꯁꯤꯟꯕ ꯂꯩꯇꯦꯀꯣ, ꯏꯃꯥꯅ ꯀꯔꯤꯝ ꯍꯥꯏꯗꯦ꯫" "ꯑꯩ ꯑꯗꯨꯒꯨꯝꯕ ꯁꯦꯔꯥꯟꯅ ꯋꯥꯈꯜ ꯈꯟꯈꯤꯕ ꯂꯩꯇꯦꯗ꯫" "ꯐꯔꯦ ꯐꯔꯦ, ꯑꯗꯨꯗꯤ ꯏꯅꯝꯃ ꯆꯥꯛꯇꯣ ꯊꯣꯡꯗꯣꯛꯅꯕ ꯇꯧꯔꯣ꯫ ꯑꯩꯁꯨ ꯏꯃꯥꯗ ꯉꯥ ꯂꯩꯔꯨꯅꯕ ꯀꯩ ꯀꯩꯅꯣ ꯈꯔ ꯍꯥꯏꯔꯨꯈꯤꯒꯦ꯫" ꯑꯁꯨꯝꯅ ꯍꯥꯏꯔꯝꯂꯕ ꯃꯇꯨꯡ ꯇꯣꯝꯕꯤꯗꯨ ꯆꯥꯛꯁꯪꯗꯒꯤ ꯑꯃꯨꯛ ꯊꯣꯛꯈꯤꯔꯝꯃꯤ꯫ ꯇꯣꯝꯕꯤꯅ ꯊꯣꯛꯈꯤꯕꯗꯨ ꯂꯩꯅꯥ ꯁꯧꯔꯥꯡꯅꯅ ꯌꯦꯡꯍꯧꯏ, ꯑꯗꯨꯒ ꯃꯆꯤꯟꯗ ꯑꯁꯨꯝꯅ ꯌꯥꯝ ꯄꯦꯟꯗꯅ ꯁꯣꯜꯍꯧꯏ, "ꯑꯁꯤꯒꯤ ꯑꯉꯥꯡꯁꯦ ꯑꯉꯥꯡꯂ ꯑꯉꯥꯡ ꯅꯠꯇ, ꯑꯍꯜꯂ ꯑꯍꯜ ꯅꯠꯇ, ꯃꯤꯒꯤ ꯃꯌꯨꯝꯗꯅꯦ ꯍꯟꯖꯛ ꯍꯟꯖꯛ ꯊꯣꯛꯄ ꯁꯥꯗꯧꯔꯤ꯫ ꯃꯤ ꯑꯇꯩ ꯑꯇꯩꯒꯤ ꯅꯤꯉꯣꯜꯁꯤꯡꯗꯤ ꯑꯩꯈꯣꯏꯒꯤ ꯁꯨꯃꯥꯏꯅ ꯇꯧꯔꯝꯒꯗ꯭ꯔꯅꯦ? ꯃꯥ ꯃꯁꯥꯁꯤ ꯅꯤꯉꯣꯜꯅꯤ ꯀꯥꯎꯔ ꯃꯥꯜꯂꯦ꯫" ꯑꯁꯨꯝꯅ ꯂꯩꯅꯥꯗꯨ ꯇꯛꯁꯤ ꯁꯣꯟꯗꯨꯅ ꯈꯥꯡꯍꯧꯏ꯫ ꯉꯥꯏꯍꯥꯛ ꯂꯩꯔꯒ ꯂꯇꯥ ꯑꯃꯨꯛ ꯆꯪꯂꯛꯏ, ꯑꯗꯨꯒ ꯂꯩꯅꯥꯗ ꯑꯁꯨꯝꯅ ꯍꯥꯏꯔꯛꯂꯝꯃꯤ, "ꯅꯆꯟꯅꯨꯄꯤ ꯂꯥꯛꯏꯅꯦ ꯇꯧꯔꯤꯁꯦ, ꯅꯣꯏ ꯅꯁꯥꯒꯤ ꯁꯦꯜ ꯈꯔ ꯄꯨꯊꯣꯛꯂꯒ ꯏꯟꯁꯥꯡ ꯑꯍꯥꯎꯕ ꯑꯝꯇꯗꯤ ꯂꯩꯔꯒ ꯄꯤꯖꯈꯣꯅꯦ꯫ ꯅꯆꯜ ꯑꯁꯤꯅ ꯑꯔꯥꯛ ꯈꯨꯗꯤꯡꯒꯤ ꯃꯕꯨꯡꯒꯤꯅꯦꯗꯅ ꯆꯥꯅ ꯊꯛꯅꯕ ꯄꯨꯔꯛꯂꯤꯁꯤꯡꯗꯨꯒ ꯅꯈꯣꯏꯅ ꯅꯣꯡꯃꯇ ꯍꯔꯥꯎ ꯍꯔꯥꯎ ꯁꯤꯃ ꯆꯥꯎꯅ ꯄꯤꯗ꯭ꯔꯤꯕ꯫ ꯑꯣꯟꯊꯣꯛꯅꯁꯨ ꯇꯥꯏꯑꯣꯟꯅꯔꯦꯗꯀꯣ꯫" "ꯏꯃꯥ, ꯑꯩꯈꯣꯏꯁꯦ ꯁꯦꯜꯗꯨ ꯂꯩꯔꯕꯗꯤ ꯉꯁꯥꯏꯅ ꯏꯃꯥꯗ ꯍꯥꯏꯗ꯭ꯔꯁꯨ ꯏꯁꯥꯅ ꯈꯪꯅ ꯄꯨꯊꯣꯛꯂꯒ ꯀꯩꯊꯦꯜꯗꯒꯤ ꯉꯥ ꯂꯩꯔꯨꯕ ꯌꯥꯕꯅꯤ꯫ ꯉꯔꯥꯡꯇ ꯃꯔꯨꯞꯀꯤ ꯁꯦꯜ ꯍꯨꯟꯗꯣꯛꯈꯤꯕꯗ ꯉꯥꯏꯔꯤ꯫ ꯍꯧꯖꯤꯛꯇꯤ ꯑꯩꯒꯤ ꯈꯨꯠꯇ ꯁꯦꯜ ꯑꯝꯇ ꯂꯩꯇ꯭ꯔꯦ꯫ ꯃꯈꯣꯏ ꯇꯥꯆꯧꯗ ꯂꯩꯕ꯭ꯔꯅ ꯍꯪꯉꯛꯀꯦ꯫" ꯑꯁꯤ ꯍꯥꯏꯗꯨꯅ ꯂꯩꯅꯥꯗꯨ ꯃꯈꯣꯏꯒꯤ ꯀꯥꯗ ꯆꯪꯈꯤꯒꯦ ꯇꯧꯏ꯫ ꯑꯗꯨꯕꯨ ꯂꯇꯥꯅ ꯃꯔꯩ ꯇꯧꯗꯨꯅ ꯈꯨꯝꯂꯛꯄꯅ ꯍꯥꯜꯂꯤ꯫ "ꯑꯣ, ꯌꯥꯔꯦ, ꯌꯥꯔꯦ꯫ ꯑꯗꯨꯛ ꯄꯤꯖꯅꯤꯡꯗ ꯄꯨꯊꯣꯔꯛꯄ ꯁꯦꯜꯗꯣ ꯏꯆꯥꯗ ꯄꯤꯖꯔꯒꯅꯦ, ꯃꯤꯁꯧ ꯆꯪꯅ ꯁꯤꯒꯗꯧ ꯃꯥꯜꯂꯤ꯫ ꯑꯩꯈꯣꯏꯒꯤ ꯑꯔꯩꯕ ꯈꯔꯁꯤꯅ ꯄꯨꯊꯣꯛꯂꯒ ꯆꯥꯖꯔꯁꯅꯤ꯫" ꯑꯁꯤ ꯍꯥꯏꯗꯨꯅ ꯐꯦꯠ ꯇꯧꯔꯝꯂꯒ ꯂꯇꯥ ꯑꯃꯨꯛ ꯊꯣꯛꯈ꯭ꯔꯦ꯫ ꯃꯥꯡꯒꯣꯜꯗ ꯇꯣꯝꯕꯤ ꯂꯦꯞꯂꯤꯕꯗꯨꯒꯤ ꯃꯅꯥꯛꯇ ꯆꯪꯁꯤꯟꯗꯨꯅ ꯑꯁꯨꯝꯅ ꯑꯃꯨꯛ ꯍꯥꯏꯔꯝꯃꯤ, "ꯇꯣꯝꯕꯤ, ꯂꯥꯛꯑꯣ꯫ ꯏꯃꯥꯒꯤ ꯂꯩꯔꯤꯕ ꯁꯦꯜ ꯈꯔꯁꯤꯅꯅꯦ, ꯑꯐꯪꯕ ꯀꯔꯤꯅꯣ ꯈꯔ ꯂꯩꯔꯨꯔꯁꯤ꯫ ꯀꯩꯗꯧꯕꯒꯤ ꯃꯤꯉꯣꯟꯗꯒꯤ ꯅꯣꯟꯖꯔꯒ ꯆꯥꯔꯨꯅꯤꯒꯦ ꯏꯆꯥꯁꯤꯗꯤ? ꯂꯥꯛꯑꯣ꯫ ꯑꯩꯗꯤ ꯉꯁꯥꯏꯅ ꯁꯤ ꯊꯣꯛꯀꯅꯤ ꯈꯪꯂꯕꯅꯤ꯫ ꯀꯩ ꯏꯃꯨꯡꯅꯣ ꯈꯪꯗꯦ꯫ ꯑꯩ ꯑꯃ ꯂꯥꯛꯄꯒꯤ ꯍꯔꯥꯎ ꯍꯔꯥꯎ ꯁꯦꯜ ꯈꯔꯗ ꯄꯨꯊꯣꯛꯂꯒ ꯏꯟꯁꯥꯡ ꯂꯩꯅꯤꯡꯗꯕ꯫ ꯈꯪꯉꯤꯗꯅ, ꯁꯤꯒꯤ ꯃꯇꯨꯡ ꯇꯥꯔꯛꯄꯗ ꯑꯩꯅ ꯀꯌꯥꯝ ꯑꯣꯠꯂꯛꯀꯦ ꯌꯦꯡꯉꯨ꯫ ꯏꯃꯥ, ꯂꯥꯛꯑꯣ ꯀꯩꯊꯦꯜꯗ꯫" ꯑꯁꯨꯝꯅ ꯃꯕꯨꯛ ꯐꯠꯇꯕ ꯃꯥꯟꯅꯕꯤ ꯃꯃꯥ ꯃꯆꯥ ꯑꯅꯤꯗꯨ ꯀꯩꯊꯦꯜꯗ ꯆꯠꯈꯤꯔꯝꯃꯤ꯫ ꯃꯇꯝ ꯈꯔ ꯍꯧꯖꯤꯟꯈ꯭ꯔꯦ꯫ ꯇꯣꯝꯕꯤ ꯃꯄꯥꯝꯗ ꯌꯥꯝꯅ ꯇꯣꯏꯅ ꯂꯥꯛꯂꯝꯃꯤ꯫ ꯂꯥꯛꯂꯤꯅꯤ ꯍꯥꯏꯗꯨꯅ ꯆꯨꯝꯅ ꯂꯥꯛꯄ ꯑꯣꯏꯔꯗꯤ ꯐꯩ, ꯃꯗꯨꯗꯤ ꯅꯠꯇꯦ꯫ ꯃꯧ ꯂꯩꯔꯕ ꯏꯃꯨꯡ ꯑꯗꯨꯗ ꯃꯥꯅ ꯅꯤꯉꯣꯜ ꯅꯠꯇꯕꯒꯨꯝ ꯑꯍꯩ ꯑꯄꯥ, ꯑꯑꯣꯠ ꯑꯁꯤꯡ ꯌꯥꯝꯅ ꯁꯥꯔꯝꯃꯤ꯫ ꯃꯃꯥ ꯏꯕꯦꯝꯃ ꯃꯕꯨꯛ ꯐꯠꯇꯕꯤ ꯂꯇꯥꯗꯨꯅꯁꯨ ꯃꯆꯥꯅꯨꯄꯤ ꯑꯇꯣꯝꯕꯤꯗ ꯂꯩꯅꯥꯒꯤ ꯐꯠꯇꯕ ꯑꯣꯏꯗ ꯄꯥꯗꯕ ꯄꯥꯎ ꯀꯌꯥ ꯑꯃ ꯇꯝꯁꯤꯜꯂꯝꯃꯤ꯫ ꯃꯃꯥꯅ ꯇꯝꯂꯛꯄ ꯄꯥꯎꯁꯤꯡꯗꯨ ꯇꯥꯕꯗꯒꯤ ꯇꯣꯝꯕꯤ ꯑꯃꯨꯛꯀ ꯍꯦꯟꯅ ꯃꯊꯧ ꯍꯥꯞꯈ꯭ꯔꯦ꯫ ꯍꯥꯟꯅꯗꯒꯤ ꯈꯔ ꯑꯑꯣꯠ ꯑꯄꯥ ꯁꯥꯔꯒ ꯂꯩꯔꯤꯉꯩ ꯃꯊꯛꯇꯨꯗ ꯑꯃꯨꯛꯀ ꯍꯦꯟꯅ ꯑꯑꯣꯠ ꯑꯄꯥ ꯁꯥꯔꯝꯃꯤ꯫ ꯅꯣꯡꯃꯁꯨ ꯇꯣꯝꯕꯤ ꯃꯄꯥꯝꯗ ꯂꯥꯛꯀꯅꯤ ꯍꯥꯏꯕ ꯄꯥꯎ ꯐꯪꯕꯗꯒꯤ ꯃꯃꯥ ꯏꯕꯦꯝꯃ ꯂꯇꯥꯅ ꯂꯩꯔꯛ ꯃꯆꯤꯟ ꯐꯥꯎꯕ ꯊꯣꯛꯇꯨꯅ ꯇꯣꯝꯕꯤ ꯂꯥꯛꯄ ꯉꯥꯏꯔꯝꯃꯤ꯫ ꯉꯥꯏꯍꯥꯛ ꯂꯩꯔꯒ ꯇꯣꯝꯕꯤ ꯂꯥꯛꯂꯕꯗ ꯃꯃꯥ ꯃꯆꯥ ꯑꯅꯤꯗꯨ ꯂꯩꯅꯥꯒꯤ ꯃꯔꯝꯗ ꯏꯀꯥꯏ ꯋꯥ ꯉꯥꯡꯅ ꯉꯥꯡꯅꯗꯨꯅ ꯌꯨꯝꯂꯣꯝꯗ ꯂꯥꯛꯂꯝꯃꯤ꯫ "ꯏꯅꯝꯃꯗꯨꯕꯨ ꯀꯃꯥꯏ ꯀꯃꯥꯏ ꯇꯧꯔꯒꯦ? ꯑꯩ ꯃꯉꯣꯟꯗ ꯒ꯭ꯌꯥꯟ ꯇꯥꯅꯕ, ꯏꯀꯥꯏꯅꯕ ꯋꯥ ꯐꯅꯌꯥꯝꯗꯤ ꯍꯥꯏꯕꯅꯤ, ꯍꯧꯖꯤꯛ ꯐꯥꯎꯕ ꯀꯔꯤꯝꯇ ꯒ꯭ꯌꯥꯟ ꯇꯥꯗ꯭ꯔꯤꯕꯣ?" "ꯀꯥꯏꯗꯒꯤ, ꯀꯥꯏꯗꯒꯤ, ꯏꯃꯥ, ꯃꯥꯒ ꯑꯣꯟꯁꯤꯟꯅꯕꯒ ꯇꯜꯂꯤꯗ꯫ ꯑꯩꯅ ꯃꯥ ꯐꯍꯟꯅꯤꯡꯕꯒꯤ ꯈꯤꯇꯪ ꯍꯥꯏꯔꯨꯔꯁꯨ ꯃꯥꯅ ꯑꯣꯏꯅ ꯏꯅꯦꯄꯣꯛ ꯁꯥꯖꯤꯜꯂꯛꯏ꯫ ꯑꯩꯅ ꯋꯥ ꯑꯃ ꯍꯥꯏꯕ ꯌꯥꯗꯦ, ꯃꯥꯅ ꯍꯦꯛꯇ ꯊꯣꯛ ꯑꯣꯟꯈꯠꯂꯒ ꯈꯨꯝꯂꯛꯂꯤꯕꯅꯤꯗꯣ꯫ ꯑꯗꯨꯒꯤ ꯃꯑꯣꯡꯗꯨꯗ ꯏꯃꯥꯁꯨ ꯋꯥ ꯉꯥꯡꯕ ꯇꯟꯗꯅ ꯑꯁ ꯑꯗꯨꯝ ꯉꯥꯡꯖꯗ꯭ꯔꯦꯗ꯫ ꯑꯩꯈꯣꯏ ꯇꯥꯆꯧꯗꯤ ꯀꯩꯝꯇ ꯍꯥꯏꯗ꯭ꯔꯣ ꯍꯥꯏꯁꯦ?" "ꯅꯪ ꯇꯥꯆꯧ ꯅꯨꯄꯤꯅ ꯉꯝꯕ ꯑꯙꯥ ꯃꯣꯔꯥꯗꯨꯅꯕꯨ ꯀꯔꯤ ꯍꯥꯏꯗꯣꯔꯤꯒꯦ? ꯈꯤꯇꯪ ꯍꯦꯛ ꯈꯣꯟ ꯀꯟꯅ ꯉꯥꯡꯅꯔꯛꯂꯗꯤꯅꯦ, ꯃꯥꯒꯤ ꯊꯣꯛꯄ ꯅꯨꯄꯤꯗꯣ ꯊꯕꯛ ꯂꯩꯊꯣꯛꯄ ꯌꯥꯅꯕꯅꯦꯅ ꯃꯣꯏ ꯀꯥꯗ ꯀꯧꯁꯤꯟꯈꯤꯗꯣꯏꯕ꯫ ꯏꯃꯥꯏ, ꯃꯤꯠꯀꯁꯤ ꯅꯥꯔꯕꯅꯤ ꯑꯩ ꯃꯣꯏꯒꯤ ꯃꯑꯣꯡꯗꯨꯗ꯫ ꯑꯁ, ꯑꯩꯗꯤ ꯄ꯭ꯔꯥꯟ ꯌꯥꯝ ꯆꯥꯛꯑꯦ, ꯀꯃꯥꯏꯅ ꯇꯧꯅꯤ ꯈꯪꯉꯤꯗꯅ꯫ ꯑꯩꯈꯣꯏ ꯇꯥꯆꯧꯗꯣ ꯂꯩꯍꯧꯗꯕ ꯅꯠꯇ꯭ꯔꯣ ꯍꯧꯖꯤꯛ?" "ꯂꯩꯍꯧꯗꯦ, ꯂꯩꯍꯧꯗꯦ꯫ ꯅꯪ ꯇꯥꯆꯧ ꯂꯩꯇꯕ ꯇꯥꯟꯖꯥ ꯌꯦꯡꯂꯒ ꯅꯪꯅꯅꯦ ꯈꯔ ꯊꯤꯅ ꯑꯝꯇ ꯆꯩꯔꯝꯃꯨ꯫" "ꯑꯩ ꯇꯧꯒꯦ꯫ ꯃꯥꯅ ꯑꯩ ꯂꯩꯇ꯭ꯔꯤꯉꯩꯗ ꯑꯩꯒꯤ ꯏꯃꯥ ꯏꯄꯥꯗ ꯍꯦꯛꯇ ꯑꯐꯥꯎ ꯁꯥꯕ ꯌꯥꯕ꯭ꯔꯣ? ꯃꯣꯏꯒꯤ ꯃꯌꯨꯝꯗ ꯃꯥꯅ ꯉꯝꯅ ꯆꯠꯂꯛꯄꯗꯣ ꯑꯩꯈꯣꯏ ꯏꯃꯨꯡꯗꯗꯤ ꯌꯥꯔꯣꯏ ꯍꯥꯏꯕꯗꯣ ꯑꯝꯇ ꯈꯪꯍꯟꯒꯦ꯫ ꯍꯥꯏꯒꯠꯂꯤꯕ ꯃꯉꯛꯇꯣ ꯊꯨꯗꯦꯛꯀꯦ꯫ ꯈꯪꯉꯤꯗꯅ ꯃꯥ ꯉꯁꯤꯗꯤ꯫ ꯌꯦꯡꯉꯣꯏ, ꯏꯃꯥ ꯋꯥ ꯑꯃ ꯍꯥꯏꯍꯧꯒꯦ꯫ ꯍꯣꯔꯦꯟ ꯅꯣꯏꯅꯤ ꯆꯤꯟꯗꯥ ꯄꯥꯎꯗꯥꯅꯔꯒ ꯈꯠꯅꯔꯛꯂꯕꯗꯤ ꯂꯩꯀꯥꯏ ꯃꯤꯅ ꯇꯥꯔꯒ ꯑꯩꯅ ꯏꯆꯥ ꯅꯤꯉꯣꯜꯗ ꯀꯔꯤ ꯀꯔꯤꯅꯣ ꯄꯥꯎ ꯖꯥꯠ ꯖꯥꯠ ꯇꯝꯁꯤꯜꯂꯦꯅ ꯈꯠꯅꯕ ꯃꯥꯟꯈꯤꯅꯤꯀꯣ꯫ ꯑꯩꯅ ꯏꯟꯁꯤꯟꯕ ꯃꯥꯟꯗꯅꯕ ꯃꯑꯣꯡꯗ ꯈꯠꯅꯧꯀꯣ, ꯈꯠꯅꯒꯦꯁꯨ꯫" "ꯑꯁ, ꯑꯗꯨꯒꯤꯕꯨ ꯏꯃꯥ ꯅꯪꯁꯤ ꯀꯤꯒꯟꯈ꯭ꯔꯦ꯫ ꯑꯩ ꯇꯧꯒꯦ, ꯌꯦꯡꯕꯗ ꯀꯜꯂꯨ꯫" ꯑꯁꯨꯝꯅ ꯇꯣꯝꯕꯤꯗꯨ ꯃꯅꯝꯃ ꯂꯩꯅꯥꯒ ꯈꯠꯅꯔꯒꯦ ꯍꯥꯏꯕꯒꯤ ꯄꯥꯟꯗꯝ ꯑꯃꯒ ꯂꯣꯏꯅꯅ ꯌꯥꯝꯅ ꯁꯥꯎꯅ ꯃꯌꯨꯝꯂꯣꯝꯗ ꯂꯥꯛꯂꯝꯃꯤ꯫ ꯃꯌꯨꯝ ꯌꯧꯔꯦ꯫ ꯂꯥꯏꯕꯛ ꯐꯕꯅ ꯃꯄꯥ ꯏꯕꯨꯡꯉꯣ ꯕꯤꯅꯣꯏꯁꯨ ꯊꯕꯛ ꯑꯃ ꯆꯠꯊꯣꯛꯈꯤ꯫ ꯌꯨꯝꯗꯨꯗ ꯅꯨꯄꯥ ꯑꯃꯠꯇ ꯂꯩꯔꯝꯗꯦ, ꯅꯨꯄꯤ ꯃꯈꯣꯏ ꯑꯍꯨꯝ ꯈꯛꯇꯅꯤ꯫ ꯇꯣꯝꯕꯤ ꯃꯄꯨꯛꯅꯤꯡꯗ ꯁꯨꯝꯅ ꯈꯜꯂꯤ, "ꯐꯔꯦꯗ, ꯄꯥꯕꯨꯡꯁꯨ ꯇꯥꯆꯧꯁꯨ ꯂꯩꯇ꯭ꯔꯕꯅꯤꯅ ꯑꯩꯅ ꯉꯥꯡꯅꯤꯡꯕ ꯉꯥꯡꯕ ꯌꯥꯔꯦ꯫ ꯉꯁꯤꯒꯤ ꯅꯨꯃꯤꯠꯁꯤꯅꯤ ꯑꯩꯅ ꯉꯥꯏꯔꯛꯄ ꯀꯨꯏꯔꯤꯕꯁꯦ꯫ ꯆꯤꯟ ꯄꯦꯠꯈꯩ ꯈꯠꯍꯧꯔꯒꯦ꯫" ꯑꯁꯨꯝꯅ ꯈꯟꯅ ꯇꯣꯝꯕꯤꯗꯨ ꯏꯐꯤꯡ ꯐꯤꯡꯅ ꯏꯃꯨꯡꯗ ꯆꯪꯂꯛꯂꯝꯃꯤ꯫ ꯂꯩꯅꯥꯅ ꯌꯨꯝꯌꯥꯏ ꯀꯥꯗꯨꯗ ꯋꯥꯏꯔꯝ ꯇꯥꯁꯤꯟꯗꯨꯅ ꯂꯩꯔꯤꯕꯗꯨꯒꯤ ꯃꯅꯥꯛꯇ ꯖꯞ ꯂꯦꯞꯇꯨꯅ ꯇꯣꯝꯕꯤꯅ ꯁꯛ ꯌꯥꯝ ꯀꯥꯛꯅ ꯍꯥꯏꯔꯛꯂꯝꯃꯤ, "ꯏꯅꯝꯃ, ꯉꯁꯤꯗꯤ ꯑꯩꯒ ꯋꯥꯔꯤ ꯑꯃ ꯁꯥꯟꯅꯒꯗꯕ ꯂꯩ꯫ ꯇꯧꯔꯤꯕ ꯊꯕꯛꯇꯣ ꯁꯠ ꯁꯠ ꯂꯣꯏꯁꯤꯜꯂꯒ ꯃꯥꯡꯒꯣꯜꯗ ꯊꯣꯛꯄꯤꯔꯣ꯫" ꯑꯁꯤ ꯍꯥꯏꯔꯝꯂꯒ ꯇꯣꯝꯕꯤ ꯃꯥꯡꯒꯣꯜꯗ ꯊꯣꯛꯈꯤꯔꯝꯃꯤ꯫ ꯂꯩꯅꯥ ꯃꯄꯨꯛꯅꯤꯡꯗ ꯁꯨꯝꯅ ꯈꯜꯂꯤ, "ꯑꯩꯈꯣꯏꯒꯤ ꯀꯛꯁꯥꯕꯤ ꯑꯃ ꯂꯩꯔꯤꯁꯤꯅ ꯃꯆꯥꯅꯨꯄꯤꯁꯤꯗ ꯀꯩꯀꯩꯅ ꯁꯣꯏꯅ ꯇꯝꯁꯤꯜꯂꯝꯃꯅꯤ꯫ ꯑꯗꯨꯅꯅꯤ ꯅꯤꯉꯣꯜ ꯌꯨꯝꯒꯥꯏꯕꯤꯁꯤꯅ ꯑꯩꯉꯣꯟꯗ ꯑꯍꯜ ꯂꯃꯟ ꯁꯥꯗꯅ ꯉꯥꯡꯉꯝꯃꯤꯁꯦ꯫ ꯃꯣꯏ ꯃꯃꯥ ꯃꯆꯥꯒꯤ ꯆꯀ꯭ꯔꯤꯗ ꯏꯄꯣꯝ ꯊꯤꯠꯂꯕꯅꯤ ꯑꯩꯕꯨꯗꯤ꯫" ꯉꯥꯡꯅ ꯉꯥꯡꯅ ꯂꯩꯅꯥ ꯊꯕꯛ ꯑꯗꯨ ꯐꯖꯅ ꯁꯤꯠ ꯅꯥꯟꯅ ꯂꯣꯏꯁꯤꯜꯂꯤ꯫ ꯑꯗꯨꯒ ꯄꯣꯠ ꯆꯩ ꯃꯐꯝ ꯆꯥꯅ ꯆꯥꯅ ꯊꯝꯂꯝꯂꯕ ꯃꯇꯨꯡ ꯃꯥꯡꯒꯣꯜꯗ ꯊꯣꯔꯛꯂꯝꯃꯤ꯫ ꯆꯨꯔꯤ ꯇꯥꯐꯝ ꯑꯗꯨꯗ ꯂꯇꯥ ꯐꯝꯂꯒ ꯂꯩꯔꯝꯃꯤ꯫ ꯇꯣꯝꯕꯤꯅ ꯃꯥꯡꯒꯣꯜꯗ ꯃꯣꯔꯥ ꯑꯃꯗ ꯐꯝꯂꯒ ꯁꯥꯎꯔꯥꯡꯅꯕ ꯁꯛꯐꯝꯗ ꯂꯩꯔꯝꯃꯤ꯫ ꯃꯅꯝꯃ ꯂꯩꯅꯥ ꯊꯣꯔꯛꯄ ꯎꯕꯗ ꯇꯣꯝꯕꯤꯗꯨ ꯂꯋꯥꯏꯗꯒꯤ ꯍꯦꯛꯇ ꯂꯥꯛꯊꯔꯛꯂꯝꯃꯤ꯫ "ꯏꯅꯝꯃ, ꯏꯅꯝꯃꯁꯦ ꯅꯣꯏꯒꯤ ꯌꯨꯝꯗ ꯌꯥꯝ ꯂꯨꯅ ꯆꯥꯟꯅ ꯇꯧꯔꯛꯄ ꯑꯣꯏꯔꯝꯕꯗꯤ ꯌꯥꯏ, ꯑꯗꯨꯕꯨ ꯍꯧꯖꯤꯛꯇꯤ ꯏꯅꯝꯃꯁꯤ ꯌꯨꯝ ꯄꯥꯜꯂꯕꯅꯤ꯫ ꯃꯧ ꯑꯣꯏꯔꯕꯗꯤ ꯃꯧ ꯑꯃꯒꯤ ꯂꯤꯆꯠ ꯆꯠꯄꯤꯌꯨ꯫ ꯑꯍꯜ ꯂꯃꯟ ꯊꯛꯁꯤ ꯈꯥꯁꯤ ꯈꯪꯅ ꯆꯠꯍꯟꯅꯤꯡꯉꯤ꯫ ꯄꯪꯌꯥꯗ ꯌꯥꯕ ꯏꯃꯨꯡ ꯅꯠꯇꯦ ꯑꯩꯈꯣꯏꯒꯤ ꯏꯃꯨꯡꯁꯦ꯫" ꯂꯩꯅꯥ ꯃꯣꯜꯂꯤ ꯃꯣꯜꯂꯤ ꯇꯞꯅ ꯈꯨꯝꯃꯤ, "ꯌꯥꯝ ꯆꯨꯝꯃꯤ ꯅꯪꯅ ꯍꯥꯏꯔꯤꯗꯣ꯫ ꯑꯗꯣ ꯑꯩꯅ ꯀꯔꯤ ꯑꯁꯣꯏꯕ ꯇꯧꯈꯤꯕꯒꯤꯅꯣ ꯅꯪꯅ ꯑꯁꯨꯛ ꯅꯇꯤꯡ ꯊꯣꯛꯄ ꯃꯈꯩ ꯁꯥꯎꯔꯒ ꯉꯥꯡꯉꯤꯁꯤꯕꯣ?" "ꯏꯅꯝꯃ ꯅꯁꯥꯅ ꯈꯪꯖꯗ꯭ꯔꯣ? ꯑꯩꯒꯤ ꯏꯃꯥꯅ ꯌꯨꯝꯁꯤꯒꯤ ꯑꯍꯜ ꯑꯃ ꯑꯣꯏꯅ, ꯏꯅꯝꯃꯒꯤꯅ ꯏꯅꯦꯝꯄꯣꯛ ꯑꯃ ꯑꯣꯏꯅ ꯋꯥ ꯉꯥꯡꯕꯗ ꯏꯅꯝꯃꯅ ꯏꯃꯥꯒꯤ ꯆꯤꯟꯊꯛꯇ ꯑꯣꯟꯈꯠꯂꯒ ꯈꯨꯝꯃꯤ ꯍꯥꯏꯁꯤ ꯀꯩꯒꯤꯅꯣ?" ꯂꯩꯅꯥꯗꯣ ꯍꯟꯗꯛꯇꯤ ꯃꯅꯦꯝ ꯏꯕꯦꯝꯃ ꯂꯇꯥꯗ ꯑꯣꯟꯁꯤꯜꯂꯛꯂꯝꯃꯤ꯫ "ꯏꯃꯥ, ꯀꯔꯤ ꯃꯇꯥꯡꯒꯤꯅꯣ ꯑꯩꯅ ꯏꯃꯥꯗ ꯆꯤꯟꯊꯛꯇ ꯈꯨꯝꯃꯤ ꯍꯥꯏꯔꯤꯁꯦ? ꯏꯃꯥꯅ ꯑꯩꯉꯣꯟꯗ ꯐꯅ ꯅꯨꯡꯉꯥꯏꯇꯕ, ꯋꯥꯔꯧꯕ ꯁꯥꯎꯅꯤꯡꯕ ꯂꯩꯔꯕꯁꯨ, ꯏꯃꯥꯅ ꯑꯩꯉꯣꯟꯗ ꯆꯩꯉꯥꯡ ꯇꯧꯒꯦꯗꯤ ꯍꯥꯏꯗ꯭ꯔꯒ, ꯅꯤꯉꯣꯜꯁꯤꯗ ꯏꯟꯁꯤꯜꯂꯒ ꯑꯩꯉꯣꯟꯗ ꯐꯠꯇꯕ ꯇꯥꯍꯜꯂꯤꯁꯤ ꯀꯩꯒꯤꯅꯣ?" ꯂꯇꯥꯁꯨ ꯁꯥꯎꯔꯥꯡꯅꯅ ꯍꯥꯏꯔꯛꯂꯝꯃꯤ꯫ "ꯍꯣꯏ, ꯏꯕꯦꯝꯃ ꯒ꯭ꯌꯥꯟ ꯇꯥꯕꯤ, ꯏꯪ ꯇꯞꯄꯤ, ꯃꯣꯟꯍꯥꯏꯅꯕꯤ꯫ ꯅꯍꯥꯟ ꯑꯩꯅ ꯅꯪꯉꯣꯟꯗ ꯋꯥ ꯑꯃꯈꯛ ꯍꯥꯏꯔꯨꯕꯒꯤ ꯅꯪꯅ ꯑꯩꯒꯤ ꯁꯤꯟꯊꯛꯇ ꯈꯨꯝꯂꯛꯈꯤꯕꯗꯣ ꯑꯩꯅ ꯀꯥꯎꯅꯤ ꯈꯟꯕ꯭ꯔꯣ? ꯑꯩꯅ ꯉꯥꯡꯕ ꯋꯥꯗ ꯅꯪꯅ ꯑꯩꯒꯤ ꯁꯤꯟꯊꯛꯇ ꯍꯪꯒꯠ ꯍꯪꯒꯠ ꯈꯨꯝꯂꯕꯅꯤꯅ ꯑꯩꯁꯨ ꯅꯪꯕꯨ ꯉꯝꯕ ꯑꯩꯒꯤ ꯏꯆꯥꯅꯨꯄꯤꯗ ꯇꯝꯊꯣꯛ ꯇꯥꯕ꯫ ꯑꯣꯍꯣ, ꯅꯍꯥꯟꯒꯤ ꯊꯧꯗꯣꯛꯇꯨꯒꯤ ꯑꯣꯏꯔꯦ ꯏꯃꯥꯅ ꯀꯛꯁꯥꯕꯤ ꯁꯥꯗꯨꯅ ꯇꯣꯝꯕꯤꯗ ꯄꯥꯎ ꯇꯝꯂꯝꯂꯤꯕꯁꯤꯗꯤ꯫ ꯑꯗꯨꯒꯤ ꯃꯇꯥꯡꯗꯨꯒꯤ ꯑꯣꯏꯔꯗꯤ, ꯇꯣꯝꯕꯤ, ꯑꯩ ꯋꯥꯔꯤꯗꯨ ꯃꯌꯦꯛ ꯁꯦꯡꯅ ꯂꯤꯒꯦ꯫ ꯅꯍꯥꯟ ꯑꯌꯨꯛ ꯑꯩꯅ ꯆꯥꯛ ꯊꯣꯡꯂꯤꯉꯩꯗ ꯏꯃꯥꯟ ꯃꯄꯥꯜꯗꯒꯤ ꯏꯁꯧ ꯂꯥꯡ ꯂꯥꯡꯗꯨꯅ ꯆꯪꯂꯛꯂꯒ ꯑꯩꯉꯣꯟꯗ ꯁꯨꯃꯥꯡꯗ ꯄꯥꯕꯨꯡ ꯅꯥꯁꯇꯤ ꯆꯠꯈꯤꯕꯒꯤ ꯐꯤꯔꯣꯜ ꯍꯣꯡꯗꯣꯛꯂꯝꯕꯗꯣ ꯍꯧꯖꯤꯛ ꯐꯥꯎꯕ ꯂꯧꯁꯤꯟꯗꯦꯅ ꯉꯥꯡꯏ꯫ ꯄꯥꯕꯨꯡꯗꯣ ꯊꯣꯛꯈꯤꯕꯗꯁꯨ ꯉꯥꯏꯔꯤ꯫ ꯑꯗꯨꯒ ꯑꯩꯁꯨ ꯏꯟꯁꯥꯡ ꯊꯥꯎ ꯉꯧꯁꯤꯜꯂꯨꯕꯒꯤ ꯈꯨꯠ ꯊꯥꯗꯣꯛꯄ ꯌꯥꯗ꯭ꯔꯦ ꯍꯥꯏꯅ ꯈꯨꯝꯕꯗ ꯏꯃꯥꯅ ꯑꯩꯕꯨ ꯆꯤꯟ ꯀꯜꯂꯤ꯫ ꯑꯇꯩ ꯃꯧꯁꯤꯡꯒ ꯃꯥꯟꯅꯗꯦ, ꯊꯕꯛ ꯇꯧꯕꯗ ꯃꯥꯒ ꯂꯧ ꯇꯥꯅꯩ꯫ ꯑꯗꯨꯗ ꯑꯩꯁꯨ ꯏꯃꯥꯗ, ꯏꯃꯥꯅ ꯆꯪꯂꯛꯄꯗꯨꯗ ꯐꯤꯔꯣꯜꯁꯤꯡꯗꯣ ꯀꯣꯛ ꯄꯥꯏꯁꯤꯜꯂꯛꯇ꯭ꯔꯁꯨ ꯌꯥꯕꯗꯨꯕꯨ ꯍꯥꯏꯅ ꯈꯨꯝꯂꯨꯕꯒꯤ ꯑꯩꯕꯨ ꯆꯤꯟ ꯀꯜꯂꯤ꯫ ꯃꯥꯒꯤ ꯁꯤꯟꯊꯛꯇ ꯈꯨꯝꯃꯤ꯫ ꯅꯠꯇꯦ, ꯆꯨꯝꯕꯨ ꯆꯨꯝꯗ꯭ꯔꯣ ꯑꯩꯅ ꯍꯥꯏꯔꯤꯗꯣ? ꯊꯕꯛ ꯇꯧꯕꯗ ꯃꯇꯥꯡ ꯃꯇꯝ ꯍꯥꯏꯕ ꯑꯃ ꯂꯩꯕꯅꯤ꯫ ꯑꯩꯅ ꯐꯤꯗꯨ ꯂꯣꯏꯁꯤꯜꯂꯤꯉꯩ ꯏꯟꯁꯥꯡ ꯊꯥꯎ ꯀꯥꯔꯁꯨ ꯀꯥꯔꯦ ꯍꯥꯏꯅꯤ꯫ ꯑꯩ ꯏꯃꯥꯗ ꯂꯧ ꯇꯥꯅꯕ ꯅꯠꯇꯦ꯫ ꯌꯨꯝꯒꯤ ꯊꯕꯛ ꯑꯄꯤꯛꯄꯗꯒꯤ ꯃꯆꯥ ꯑꯆꯧꯕ ꯐꯥꯎꯕ ꯑꯩ ꯂꯣꯏꯅ ꯇꯧꯔꯒ ꯂꯥꯛꯏꯗꯅ꯫ ꯏꯃꯥꯁꯨ ꯑꯩꯅ ꯇꯧꯕ ꯊꯕꯛꯇ ꯅꯪꯉꯤ ꯅꯪꯗꯦ ꯍꯥꯏꯗꯅ ꯏꯁꯧ ꯂꯥꯡꯗꯧ ꯁꯔꯨꯛꯄꯨꯗꯤ ꯑꯉꯝꯕ ꯊꯕꯛ ꯈꯔ ꯑꯗꯨꯝ ꯇꯧꯁꯤꯜꯂꯛꯄꯗ ꯏꯃꯥ ꯁꯣꯟꯗꯤ ꯁꯣꯟꯖꯤꯜꯂꯣꯏꯗꯅ꯫ ꯍꯥꯏ, ꯆꯤꯟꯒꯟꯕꯤ! ꯅꯅꯦꯝꯄꯣꯛꯀꯤ ꯁꯤꯟꯊꯛꯇ ꯍꯪꯒꯠ ꯍꯪꯒꯠ ꯈꯨꯝꯕꯤ! ꯅꯪꯒꯤ ꯑꯗꯨꯒꯤ ꯅꯔꯝ ꯆꯠꯇꯨꯗꯤꯅꯦ! ꯑꯩꯅ ꯅꯪꯒꯤ ꯅꯇꯦꯡ ꯁꯨꯛꯄꯥꯡ ꯄꯥꯡꯅꯤꯡꯗꯤꯌꯦ, ꯈꯪꯂꯕ꯭ꯔꯣ? ꯑꯗꯨꯅꯅꯦ ꯄꯥꯝꯗ꯭ꯔꯤꯕꯗꯣ꯫ ꯅꯍꯥꯟꯒꯤ ꯊꯧꯗꯣꯛ ꯑꯗꯨ ꯈꯛꯇ ꯅꯠꯇꯦ, ꯑꯌꯥꯝꯕ ꯃꯇꯝꯗ ꯅꯪ ꯑꯩꯅ ꯍꯥꯏꯕ ꯋꯥꯗ ꯇꯥꯞ ꯇꯥꯞ ꯑꯣꯛꯇꯨꯅ ꯈꯨꯝꯕ ꯌꯥꯝꯅ ꯍꯩꯕꯗꯥꯏ꯫ ꯑꯗꯨꯒꯤ ꯋꯥꯗꯨꯗꯤ ꯅꯪ ꯀꯔꯤꯒꯤ ꯇꯣꯝꯕꯤꯗ ꯇꯝꯗꯦ? ꯈꯤꯇꯪ ꯇꯧꯕꯒ ꯏꯃꯥꯅ ꯏꯁꯧ ꯄꯪꯂꯥꯡꯗ ꯂꯥꯡꯕꯗꯣ, ꯅꯁꯥꯅ ꯊꯝꯂꯝꯕ ꯄꯣꯠ ꯅꯁꯥꯅ ꯀꯥꯎꯖꯕꯒꯤꯁꯨ ꯅꯇꯣꯝꯇ ꯅꯌꯥ ꯆꯤꯛ ꯆꯤꯛꯇꯨꯅ ꯏꯁꯧ ꯄꯪꯂꯥꯡꯗ ꯂꯥꯡꯕꯗꯣ ꯑꯩꯈꯣꯏꯗꯤ ꯇꯥꯅꯤꯡꯉꯛꯇ꯭ꯔꯕ꯫ ꯀꯅꯥꯅꯕꯨ ꯈꯥꯡꯂꯥꯛꯄ ꯉꯝꯗꯣꯏꯅꯣ? ꯌꯨꯝꯒꯤ ꯊꯕꯛ ꯍꯥꯏꯔꯦ, ꯇꯥꯔꯝꯕ ꯄꯣꯠ ꯈꯨꯟꯒꯠꯀꯅꯤ ꯈꯪꯗꯦ꯫ ꯑꯗꯨꯒꯁꯨ ꯏꯁꯧ ꯄꯪꯂꯥꯡꯗ ꯂꯥꯡꯉꯤ꯫ ꯑꯩꯅ ꯌꯥꯝ ꯑꯣꯠꯄꯤꯔꯕꯗꯧꯅ꯫ ꯇꯣꯝꯕꯤꯗꯨ ꯍꯟꯗꯛꯇꯤ ꯑꯋꯣꯏ ꯇꯥꯅ ꯁꯥꯎꯅ ꯍꯥꯏꯔꯛꯂꯝꯃꯤ꯫ ꯏꯅꯝꯃ, ꯋꯥꯉꯥꯡ ꯁꯉꯥꯡꯗꯣ ꯈꯔ ꯍꯦꯟꯃꯜꯂꯤ꯫ ꯑꯍꯜ ꯑꯣꯏꯔꯕꯤ ꯏꯃꯥꯁꯤꯒ ꯁꯨꯝ ꯂꯧ ꯇꯥꯅꯔꯒ ꯂꯩꯔꯗꯤ ꯑꯩꯈꯣꯏ ꯏꯃꯨꯡꯁꯦ ꯀꯃꯥꯏ ꯆꯥꯎꯈꯠꯄ ꯉꯝꯗꯣꯔꯤꯒꯦ? ꯏꯅꯝꯃꯅ ꯑꯉꯥꯡ ꯍꯥꯏꯕꯗꯨ ꯑꯣꯏꯔꯕꯅꯤꯅ, ꯈꯔ ꯇꯥꯁꯤꯟꯅꯗ ꯇꯧꯕꯤꯔꯣ꯫ ꯑꯩꯈꯣꯏꯁꯨ ꯅꯨꯄꯥ ꯃꯌꯨꯝꯗ ꯏꯅꯦꯝꯄꯣꯛ ꯆꯀ꯭ꯔꯤ ꯐꯠꯇꯕ ꯑꯃ ꯂꯣꯏꯅꯗꯨꯅ ꯂꯩꯔꯤꯅꯤ꯫ ꯅꯣꯡꯃꯇ ꯁꯨꯃꯥꯏꯅ ꯆꯤꯟꯗꯥ ꯄꯥꯎꯗꯥꯅꯔꯒ ꯈꯠꯅꯗꯤꯌꯦ꯫ ꯃꯤ ꯃꯥꯡꯗ ꯌꯥꯝ ꯏꯀꯥꯏꯖꯩ꯫ ꯏꯕꯦꯝꯃ ꯇꯣꯝꯕꯤ, ꯑꯩꯈꯣꯏꯁꯨ ꯃꯅꯨꯡꯗ ꯏꯃꯨꯡ ꯃꯅꯨꯡ ꯋꯥ ꯈꯔ ꯉꯥꯡꯅꯕꯒꯤ ꯋꯥꯅꯤ꯫ ꯉꯁꯤꯒꯤ ꯁꯨꯃꯥꯏꯅ ꯃꯌꯥꯝ ꯃꯥꯡꯗ ꯒꯥ ꯒꯥ ꯇꯧꯔꯒ ꯈꯠꯅꯕꯗꯤ ꯑꯃꯨꯛꯐꯥꯎ ꯌꯥꯎꯈꯤꯗ꯭ꯔꯤ꯫ ꯅꯪꯅ ꯏꯀꯥꯏ ꯍꯥꯏꯔꯤꯕꯗꯣ ꯑꯗꯨꯗꯒꯤ ꯍꯦꯟꯅ ꯏꯀꯥꯏꯖꯕ ꯃꯤꯅꯤ꯫ ꯑꯩꯅ ꯏꯀꯥꯏ ꯈꯪꯗꯕ ꯃꯤ ꯑꯣꯏꯔꯝꯃꯗꯤ ꯏꯃꯥꯒꯤ ꯃꯑꯣꯡꯁꯤꯗ ꯅꯨꯡꯇꯤ ꯅꯨꯃꯤꯠ ꯈꯨꯗꯤꯡꯒꯤ ꯂꯩꯀꯥꯏ ꯀꯨꯝꯍꯩ ꯑꯣꯏꯗꯨꯅ ꯈꯠꯅꯕ ꯌꯥꯔꯕꯅꯤ꯫ ꯌꯥꯝꯅ ꯋꯥꯅ ꯈꯥꯡꯂꯒ ꯂꯩꯔꯤꯅꯦ ꯑꯩꯁꯨ꯫ ꯅꯪꯅ ꯉꯁꯤ ꯋꯥꯐꯝꯁꯦ ꯍꯧꯗꯣꯔꯛꯄ ꯌꯥꯝꯅ ꯐꯔꯦ꯫ ꯏꯃꯥꯁꯦ ꯅꯪꯅ ꯈꯔ ꯚꯥꯞ ꯇꯥꯅꯕ ꯍꯥꯏꯔꯝꯃꯨ꯫ ꯏꯃꯨꯡ ꯑꯃ ꯏꯪꯅ ꯆꯤꯛꯅ ꯄꯥꯟꯁꯤ ꯍꯥꯏꯔꯕꯗꯤ ꯏꯃꯨꯡ ꯑꯗꯨꯒꯤ ꯌꯨꯝꯕꯨꯔꯦꯝꯕꯤ ꯑꯣꯏꯒꯗꯧꯔꯤꯕ ꯃꯤꯁꯛꯇꯣ ꯈꯔ ꯂꯤꯔꯤ ꯈꯣꯏꯔꯤꯕꯤ, ꯆꯤꯛꯀꯣꯟ ꯅꯥꯀꯣꯟꯕ ꯍꯩꯕ ꯇꯥꯔꯦ꯫ ꯑꯗꯨꯗꯤ ꯅꯠꯇꯦ, ꯅꯣꯡꯉꯥꯟꯕꯗꯒꯤ ꯅꯨꯃꯤꯠ ꯇꯥꯕ ꯐꯥꯎꯕ ꯍꯌꯤꯡ ꯈꯣꯏꯅ ꯅꯥꯀꯣꯡ ꯃꯌꯥꯗ ꯉꯨꯔꯨꯡ ꯉꯨꯔꯨꯡ ꯉꯪꯕꯗꯧꯅ ꯉꯪꯉꯒ ꯂꯩꯔꯒꯕꯨ ꯀꯅꯥꯅ ꯏꯃꯨꯡꯒꯤ ꯂꯥꯏꯅꯤꯡꯊꯧ ꯁꯅꯥꯃꯍꯤ ꯂꯩꯕ ꯉꯝꯕ ꯍꯧꯅꯗꯦꯕ꯫ ꯏꯅꯝꯃꯅ ꯍꯥꯏꯔꯤꯁꯤꯗꯤ ꯑꯩꯈꯣꯏ ꯏꯃꯨꯡꯁꯦ ꯏꯃꯥꯅ ꯊꯨꯒꯥꯏꯕꯅꯤ ꯁꯤꯔꯣ? ꯍꯥꯏꯗꯦ ꯍꯥꯏꯗꯦ, ꯑꯗꯨꯒꯨꯝꯕ ꯋꯥꯍꯩꯒ ꯍꯥꯏꯕ ꯉꯝꯖꯗꯦ꯫ ꯑꯩꯗꯤ ꯌꯨꯝꯁꯤꯒꯤ ꯃꯧꯅꯤ, ꯃꯧ ꯑꯣꯏꯅ ꯀꯔꯤ ꯏꯇꯤꯛ ꯏꯄꯥ ꯂꯩꯔꯤꯒꯦ? ꯏꯅꯝꯃꯒꯤ ꯋꯥꯇꯥꯁꯦ ꯀꯣꯆꯤ ꯑꯃ ꯏꯊꯥꯡ ꯊꯥꯡꯉꯤꯗ꯫ ꯀꯩꯅꯣ ꯏꯅꯝꯃꯅ ꯄꯦꯟꯗ꯭ꯔꯤꯁꯦ? ꯑꯩ ꯂꯩꯔꯤꯉꯩꯗ ꯁꯦꯡꯅ ꯑꯗꯨꯝ ꯍꯥꯏꯕꯤꯌꯨ꯫ ꯂꯩꯅꯥ ꯍꯟꯗꯛꯇꯤ ꯁꯣꯔ ꯑꯃꯨꯔꯛ ꯁꯥꯡꯅ ꯍꯣꯟꯗꯣꯛꯂꯒ ꯏꯪꯅ ꯈꯖꯤꯛ ꯇꯞꯊꯅ ꯍꯥꯏꯔꯛꯂꯝꯃꯤ꯫ ꯇꯣꯝꯕꯤ, ꯏꯅꯝꯃ ꯉꯁꯤꯗꯤ ꯊꯃꯣꯏ ꯁꯦꯡꯅ ꯅꯉꯣꯟꯗ ꯋꯥ ꯈꯔ ꯍꯥꯏꯒꯦ꯫ ꯑꯩꯒꯤꯁꯦ ꯅꯪꯕꯨ ꯑꯩꯒꯤ ꯍꯦꯛ ꯄꯣꯛꯃꯤꯟꯅꯕ ꯏꯅꯥꯎꯃꯛꯅꯤ ꯈꯜꯂꯒ ꯍꯥꯏꯕꯅꯤ꯫ ꯋꯥꯈꯜ ꯂꯥꯟꯅ ꯂꯧꯒꯅꯨ꯫ ꯅꯪꯁꯤ ꯌꯨꯝꯁꯤꯒꯤ ꯅꯤꯉꯣꯜꯅꯤ꯫ ꯑꯇꯣꯞꯄ ꯁꯥꯒꯩ ꯑꯃꯗ ꯌꯨꯝ ꯄꯥꯟꯈ꯭ꯔꯕꯤ ꯅꯤꯉꯣꯜꯅꯤ꯫ ꯏꯃꯥꯅ ꯑꯣꯏꯒꯦꯔꯥ, ꯄꯥꯕꯨꯡꯅ ꯑꯣꯏꯒꯦꯔꯥ, ꯅꯉꯣꯟꯗ ꯑꯩꯒꯤ ꯅꯠꯇ꯭ꯔꯒ ꯅꯪꯒꯤ ꯇꯥꯆꯧꯒꯤ ꯐꯠꯇꯕ ꯋꯥ ꯀꯌꯥ ꯑꯃ ꯇꯝꯂꯛꯂꯕꯁꯨ, ꯅꯤꯉꯣꯜ ꯅꯪꯗꯤ ꯅꯤꯉꯣꯜ ꯑꯣꯏꯅ ꯑꯗꯨꯃꯛ ꯂꯩꯌꯨ꯫ ꯏꯃꯥ ꯄꯥꯕꯨꯡ, ꯑꯩ ꯑꯃꯗꯤ ꯅꯪꯒꯤ ꯇꯥꯆꯧ, ꯑꯩꯈꯣꯏ ꯄꯨꯟꯅ ꯌꯨꯝꯁꯤ ꯂꯩꯃꯤꯟꯅꯕꯅꯤ꯫ ꯑꯔꯩ ꯂꯩꯇ ꯇꯥꯊꯣꯛ ꯇꯥꯁꯤꯟ ꯇꯧꯃꯤꯟꯅꯗꯨꯅ ꯂꯩ꯫ ꯂꯩꯃꯤꯟꯅꯔꯕꯗꯤ ꯅꯣꯡꯃꯇ ꯑꯣꯏꯔꯕꯁꯨ ꯈꯠꯅꯕ ꯍꯧꯅꯩ꯫ ꯃꯅꯤ ꯃꯃꯧ ꯈꯠꯅꯕꯗꯤ ꯂꯥꯏꯔꯗꯅ ꯍꯦꯛ ꯄꯣꯛꯃꯤꯟꯅꯕ ꯃꯃꯥ ꯃꯆꯥ ꯐꯥꯎꯕ ꯅꯣꯡꯃꯇ ꯑꯣꯏꯔꯕꯁꯨ ꯅꯤꯡꯉꯥꯏ ꯁꯪꯗꯥꯅꯔꯤꯕꯗꯨꯅꯤ꯫ ꯑꯗꯨꯕꯨ ꯏꯃꯨꯡ ꯃꯅꯨꯡ ꯑꯩꯈꯣꯏ ꯈꯠꯅꯕꯗ ꯃꯤ ꯑꯃꯒꯤ ꯃꯤꯆꯪ ꯆꯪꯂꯒ ꯋꯥ ꯉꯥꯡꯂꯛꯂꯤ ꯃꯤꯁꯛ ꯑꯗꯨꯗꯤ ꯑꯇꯣꯞꯄ ꯃꯤꯁꯛ ꯑꯗꯨꯅ ꯀꯩꯗꯧꯅꯨꯡꯗ ꯀꯥꯎꯊꯣꯛꯄ ꯉꯝꯂꯣꯏ꯫ ꯊꯃꯣꯏꯗ ꯑꯗꯨꯃꯛ ꯌꯦꯛꯂꯒ ꯂꯩꯈꯤꯅꯤ꯫ ꯁꯤꯗꯅꯤ ꯊꯥꯏꯅꯒꯤ ꯑꯍꯜ ꯂꯃꯟꯁꯤꯡꯅ ꯍꯥꯏꯅꯕꯗꯣ, ꯃꯤꯒꯤ ꯃꯇꯩ ꯃꯅꯥꯎ ꯈꯠꯅꯕ, ꯏꯃꯨꯡ ꯃꯅꯨꯡ ꯈꯠꯅꯕꯗ ꯕꯤꯆꯥꯔ ꯇꯧꯕ ꯂꯨꯏ ꯍꯥꯏꯔꯤꯕꯁꯤ꯫ ꯑꯍꯜꯈꯩꯗꯤ ꯈꯔ ꯂꯩꯔꯒ ꯁꯤꯈꯤꯅꯤ꯫ ꯍꯌꯦꯡꯋꯥꯏ ꯐꯥꯎꯕ ꯅꯪꯒ ꯑꯩꯒꯗꯤ ꯏꯆꯥ ꯏꯁꯨ ꯃꯌꯥꯝ ꯑꯃꯒ ꯏꯆꯤꯜ ꯏꯅꯥꯎ ꯑꯣꯏꯅ ꯂꯩꯍꯧꯒꯗꯣꯏꯅꯤ꯫ ꯀꯩꯁꯨ ꯂꯩꯇ ꯃꯔꯝ ꯑꯃꯈꯛꯅ ꯑꯩꯈꯣꯏ ꯑꯅꯤꯒꯤ ꯃꯔꯤꯕꯨ ꯊꯥꯗꯠꯅꯕ ꯑꯩ ꯄꯥꯝꯗꯦ꯫ ꯑꯁꯨꯝꯅ ꯂꯩꯅꯥꯅ ꯌꯥꯝꯅ ꯏꯪꯅ ꯐꯖꯅ ꯍꯥꯏꯔꯛꯄꯗꯨꯗ ꯇꯣꯝꯕꯤ ꯉꯥꯏꯍꯥꯛꯇꯤ ꯇꯨꯃꯤꯟ ꯂꯩꯈꯤ꯫ ꯃꯥ ꯋꯥꯈꯜ ꯃꯨꯟꯅ ꯈꯜꯂꯤ꯫ ꯑꯗꯨꯕꯨ ꯃꯕꯨꯛ ꯐꯠꯂꯨ ꯌꯥꯎꯅ ꯐꯠꯇ꯭ꯔꯕꯤ, ꯃꯆꯥ ꯃꯁꯨ ꯅꯨꯡꯁꯤꯅꯍꯟꯗꯕꯤ ꯃꯅꯦꯝꯕꯤ ꯏꯕꯦꯝꯃ ꯂꯇꯥꯅ ꯇꯥꯞ ꯑꯣꯛꯇꯨꯅ ꯑꯁꯨꯝꯅ ꯈꯨꯝꯂꯛꯂꯝꯃꯤ꯫ "ꯑꯣ, ꯌꯥꯔꯦ, ꯌꯥꯔꯦ, ꯈꯪꯂꯦ꯫ ꯚꯥꯞ ꯇꯥꯕꯤ ꯏꯕꯦꯝꯃ, ꯅꯪꯅ ꯍꯥꯏꯅꯤꯡꯂꯤꯁꯦ ꯑꯩꯒꯤ ꯏꯆꯥꯅꯨꯄꯤꯁꯤꯗꯤ ꯅꯤꯉꯣꯜꯅꯤ, ꯑꯗꯨꯅ ꯃꯥꯒꯤ ꯋꯥ ꯉꯥꯡꯕꯒꯤ ꯍꯛ ꯂꯩꯇꯦ ꯍꯥꯏꯕ ꯅꯠꯇ꯭ꯔꯣ? ꯅꯤꯉꯣꯜꯁꯨ ꯃꯤꯅꯤꯅꯦ ꯏꯕꯦꯝꯃ꯫ ꯃꯧ ꯅꯪꯒꯨꯝꯕ ꯑꯃꯅ ꯑꯩꯒꯤ ꯏꯆꯥ ꯅꯤꯉꯣꯜꯒꯤ ꯃꯍꯨꯠ ꯁꯤꯟꯕ ꯌꯥꯕ ꯅꯠꯇꯦ꯫ ꯍꯩꯇꯣꯝꯕꯤ, ꯃꯁꯤꯒꯤ ꯃꯧ ꯇꯧ ꯉꯝꯃꯤꯁꯤꯅ ꯍꯥꯏꯔꯤꯕꯁꯦ ꯅꯪꯁꯨ ꯇꯥꯔꯤꯕ ꯅꯠꯇ꯭ꯔꯣ? ꯅꯪꯗꯤ ꯌꯨꯝꯁꯤꯒꯤ ꯅꯤꯉꯣꯜꯅꯤ, ꯑꯗꯨꯅ ꯅꯪꯕꯨ ꯋꯥ ꯉꯥꯡꯕ ꯌꯥꯔꯣꯏ ꯁꯤꯅꯤ꯫ ꯑꯁꯤꯕꯨ ꯅꯪꯕꯨ ꯌꯥꯅꯤꯡꯕ꯭ꯔꯥ ꯃꯤ?" ꯇꯣꯝꯕꯤꯁꯨ ꯋꯥꯈꯜ ꯈꯔ ꯈꯔ ꯂꯥꯛꯂꯝꯂꯕꯅꯤ, ꯑꯗꯨꯕꯨ ꯃꯃꯥꯒꯤ ꯍꯨ ꯆꯦꯜꯂ ꯋꯥꯍꯩ ꯈꯔꯗꯨꯅ ꯃꯥꯕꯨ ꯑꯃꯨꯛ ꯅꯣꯔꯣꯛꯀꯤ ꯀꯣꯝꯗ ꯆꯤꯡꯊꯕꯒꯨꯝ ꯇꯧꯔꯤ꯫ ꯇꯣꯝꯕꯤ ꯍꯟꯗꯛꯇꯤ ꯁꯧꯔꯥꯡꯅꯅ ꯃꯅꯝꯃ ꯂꯩꯅꯥꯗ ꯌꯦꯡꯂꯛꯂꯝꯃꯤ꯫ "ꯏꯅꯝꯃ, ꯑꯩꯗꯤ ꯅꯍꯥꯟꯈꯩ ꯈꯪꯕꯨ ꯈꯪꯂꯨꯗꯦ, ꯏꯅꯝꯃꯗꯤ ꯑꯗꯨꯛ ꯈꯛꯅ ꯋꯥꯈꯜ ꯄꯤꯛꯄꯤ ꯑꯣꯏꯔꯦ꯫ ꯌꯨꯝ ꯑꯁꯤꯗ ꯏꯃꯥꯒ ꯄꯥꯕꯨꯡꯒꯅ ꯄꯣꯛꯂꯝꯂꯤꯕꯁꯦ ꯑꯩꯒ ꯇꯥꯆꯧꯒꯗꯅꯤ꯫ ꯃꯁꯤꯗ ꯏꯅꯝꯃꯅ ꯅꯤꯉꯣꯜ ꯄꯤꯕ ꯍꯥꯏꯅ ꯈꯥꯏꯗꯣꯛꯄꯤꯔꯤꯅꯦꯕ꯫" "ꯇꯣꯝꯕꯤ, ꯑꯩꯅ ꯍꯥꯏꯔꯤꯁꯦ ꯅꯪ ꯂꯥꯟꯅ ꯂꯧꯒꯅꯨ꯫ ꯑꯩꯅ ꯍꯥꯏꯕꯗꯤ ꯅꯪꯅ ꯅꯥꯀꯟ ꯑꯃꯈꯛꯀꯤ ꯋꯥꯔꯤ ꯇꯥꯔꯒ ꯑꯩꯉꯣꯟꯗ ꯂꯥꯟꯅ ꯈꯜꯂꯤꯕꯗꯣ ꯈꯟꯒꯅꯨ ꯍꯥꯏꯕꯅꯤ꯫ ꯏꯃꯥꯒꯤꯁꯨ ꯑꯩꯒꯤꯁꯨ ꯋꯥꯔꯤ ꯇꯥꯔ ꯃꯇꯨꯡ ꯏꯃꯥꯒꯤ ꯑꯃꯗꯤ ꯄꯥꯕꯨꯡꯒꯤ ꯃꯆꯥ ꯑꯃ ꯑꯣꯏꯅ ꯅꯪꯅ ꯑꯆꯨꯝ ꯑꯔꯥꯟ ꯊꯤꯐꯝ ꯊꯣꯛꯇꯕ꯭ꯔꯣ? ꯑꯩꯅ ꯍꯥꯏꯔꯤꯕꯗꯨꯒꯤ ꯑꯣꯟꯅ ꯇꯩꯅꯕꯔꯣꯝꯗ ꯈꯜꯂꯒ ꯅꯪꯅ ꯑꯩꯉꯣꯟꯗ ꯑꯃꯨꯛ ꯂꯥꯟꯅ ꯂꯧꯔꯅꯨ꯫" "ꯈꯪꯉꯤ, ꯈꯪꯉꯤ ꯏꯅꯝꯃ, ꯏꯅꯝꯃꯒꯤ ꯋꯥꯉꯥꯡꯗꯣ ꯑꯩ ꯄꯨꯟꯁꯤꯁꯤꯃꯒꯤ ꯑꯣꯏꯅ ꯀꯥꯎꯊꯣꯛꯄ ꯉꯝꯂꯣꯏ꯫ ꯑꯩ ꯃꯊꯪꯒꯤ ꯅꯣꯡꯃꯥꯏꯖꯤꯡ ꯅꯨꯃꯤꯠꯇ ꯂꯥꯛꯀꯅꯤ꯫ ꯅꯨꯃꯤꯠꯇꯨꯗ ꯑꯩꯈꯣꯏ ꯇꯥꯆꯧꯁꯨ ꯄꯥꯕꯨꯡꯁꯨ ꯂꯩꯍꯜꯂꯝꯃꯨ꯫ ꯑꯩ ꯆꯞ ꯆꯥꯕꯤ ꯋꯥꯔꯤ ꯑꯃ ꯁꯥꯟꯅꯊꯣꯛꯀꯅꯤ꯫ ꯁꯨꯃꯥꯏꯅ ꯃꯤꯅ ꯂꯥꯛꯆꯕ ꯌꯥꯕ ꯃꯤ ꯅꯠꯇꯦ ꯑꯩꯁꯦ꯫" "ꯃꯥꯅꯤ, ꯃꯥꯅꯤ, ꯏꯆꯥꯅ ꯍꯥꯏꯒꯨꯝ ꯅꯪ ꯇꯥꯆꯧ, ꯅꯪ ꯄꯥꯕꯨꯡ ꯌꯥꯎꯔꯒꯅꯦ ꯐꯖꯅ ꯋꯥꯔꯤ ꯑꯃ ꯁꯥꯟꯅꯊꯣꯛꯁꯤ꯫ ꯀꯥꯟꯅꯗꯦ ꯏꯃꯥ, ꯃꯤꯅ ꯆꯥꯛ ꯊꯣꯡꯕ ꯉꯥꯏꯔꯒ ꯆꯥꯗꯧ ꯁꯔꯨꯛꯄꯨꯗꯤ ꯑꯩꯈꯣꯏꯅꯤ ꯑꯗꯨꯝ ꯍꯥꯎꯅ ꯊꯣꯡꯗꯣꯛꯂꯒ ꯆꯥꯊꯣꯛꯁꯤ ꯂꯥꯛꯑꯣ꯫" ꯑꯁꯨꯝꯅ ꯃꯃꯥ ꯃꯆꯥ ꯑꯅꯤꯗꯨ ꯃꯧ ꯑꯗꯨꯗ ꯀꯔꯤ ꯀꯔꯤꯅꯣ ꯃꯔꯤ ꯃꯈꯣꯡ ꯁꯝꯅꯗꯕ ꯋꯥ ꯀꯌꯥ ꯑꯃ ꯍꯥꯏꯔꯝꯂꯒ ꯏꯃꯨꯡꯗ ꯆꯪꯈꯤꯔꯝꯃꯤ꯫ ꯃꯈꯣꯏ ꯑꯅꯤꯒꯤ ꯃꯇꯧꯗꯨ ꯂꯩꯅꯥꯗꯤ ꯄ꯭ꯔꯥꯟ ꯄ꯭ꯔꯣꯛ ꯄ꯭ꯔꯣꯛ ꯆꯥꯛꯄꯅ ꯂꯣꯏꯔꯦ꯫ ꯃꯤ ꯍꯥꯏꯕ ꯃꯤꯁꯤꯅ ꯐꯠꯂꯣꯏꯒꯤ ꯌꯥꯎꯅ ꯐꯠꯇ꯭ꯔꯕꯗꯤ ꯍꯤꯗꯥꯛ ꯂꯩꯇꯦ ꯈꯟꯅ ꯄꯦꯟꯊꯣꯛꯂꯝꯃꯤ꯫ ꯃꯇꯧ ꯑꯁꯨꯝꯅ ꯂꯇꯥꯒꯤ ꯏꯃꯨꯡ ꯑꯗꯨ ꯅꯣꯡꯃ ꯅꯣꯡꯃꯒꯤ ꯃꯍꯤ ꯂꯥꯡꯕ ꯁꯨꯝ ꯍꯦꯜꯂꯛꯂꯝꯃꯤ꯫ ꯂꯇꯥꯅ ꯏꯃꯨꯡꯒꯤ ꯊꯧꯗꯣꯛ ꯋꯥꯊꯣꯛ ꯈꯨꯗꯤꯡ ꯃꯥꯒꯤ ꯃꯆꯥꯅꯨꯄꯤꯗꯨꯗ ꯆꯠ ꯆꯠꯇꯨꯅ ꯄꯥꯎ ꯇꯝꯂꯝꯃꯤ꯫ ꯑꯗꯨꯒ ꯃꯆꯥꯅꯨꯄꯤ ꯑꯗꯨꯅꯁꯨ ꯊꯑꯣꯏꯅ ꯑꯇꯝꯅꯅ ꯃꯅꯝꯃ ꯂꯩꯅꯥꯗ ꯑꯣꯟꯁꯤꯟꯗꯨꯅ ꯃꯃꯥꯒꯤ ꯍꯛꯀꯟꯗ ꯁꯥꯎꯔꯝꯃꯤ꯫ ꯃꯅꯦꯝꯅ ꯉꯥꯡꯕꯅ ꯉꯥꯡꯕꯅꯤ, ꯑꯗꯨꯝꯅ ꯇꯣꯝꯕꯤꯅ ꯃꯉꯣꯟꯗ ꯊꯑꯣꯏ ꯎꯁꯤꯠꯇꯅ ꯉꯥꯡꯕ ꯋꯥꯉꯥꯡ ꯁꯉꯥꯡ ꯑꯗꯨꯗ ꯂꯩꯅꯥ ꯑꯗꯨꯛꯀꯤ ꯃꯇꯤꯛ ꯁꯥꯎꯔꯝꯃꯤ꯫ ꯑꯁꯥꯎꯕꯗꯨ ꯀꯅꯥꯗꯁꯨ ꯎꯠꯊꯣꯛꯇ ꯃꯥ ꯌꯥꯝꯅ ꯋꯥꯅ ꯂꯩꯔꯝꯃꯤ꯫ ꯀꯣꯟꯅꯊꯪꯗ ꯑꯁꯥꯎꯕ ꯐꯥꯊꯕ ꯉꯝꯗ꯭ꯔꯗꯨꯅ ꯂꯩꯅꯥꯅ ꯃꯥꯒꯤ ꯃꯄꯨꯔꯣꯏꯕ ꯊꯧꯕꯗ ꯑꯁꯨꯝꯅ ꯇꯝꯂꯝꯃꯤ, "ꯇꯥꯆꯧ, ꯉꯁꯤꯗꯤ ꯑꯩ ꯇꯥꯆꯧꯗ ꯋꯥꯐꯝ ꯈꯔ ꯐꯣꯡꯗꯣꯛꯆꯒꯦ꯫ ꯅꯍꯥꯟ ꯃꯈꯩ ꯇꯨꯃꯤꯟꯅ ꯏꯇꯣꯝ ꯈꯥꯡꯂꯒ ꯂꯩꯔꯛꯄꯅꯤ꯫ ꯍꯧꯖꯤꯛꯇꯤ ꯑꯩ ꯈꯥꯡꯕꯒꯤ ꯄꯥꯡꯒꯜ ꯌꯥꯎꯗ꯭ꯔꯦ꯫" ꯃꯥꯒꯤ ꯅꯨꯄꯤ ꯂꯩꯅꯥꯅ ꯍꯥꯏꯔꯛꯀꯗꯧꯕ ꯋꯥꯗꯨ ꯊꯧꯕ ꯍꯥꯟꯅꯅ ꯈꯪꯏ꯫ ꯃꯥꯁꯨ ꯂꯣꯏꯅ ꯈꯪꯂꯤ ꯎꯔꯤ ꯏꯃꯨꯡꯁꯤ ꯊꯣꯛꯂꯤꯕ ꯋꯥꯊꯣꯛ, ꯑꯗꯨꯒ ꯀꯝꯗꯧꯅ ꯃꯆꯟꯅꯨꯄꯤ ꯇꯣꯝꯕꯤꯅ ꯍꯟꯆꯠ ꯃꯁꯛ ꯁꯥꯔꯤ ꯍꯥꯏꯕ꯫ "ꯀꯔꯤꯅꯣ ꯍꯥꯏꯌꯨ꯫" "ꯏꯃꯥꯁꯦ, ꯑꯩꯅ ꯍꯥꯏꯔꯨꯔꯗꯤ ꯑꯩꯉꯣꯟꯗ ꯂꯥꯟꯅ ꯂꯧꯔꯛꯀꯅꯤ꯫ ꯑꯗꯨꯅ ꯇꯥꯆꯧꯅ ꯈꯔ ꯋꯥꯔꯤ ꯁꯥꯕꯤꯌꯨ꯫ ꯏꯃꯨꯡꯁꯤꯗ ꯑꯩꯅ ꯋꯥ ꯑꯃ ꯍꯥꯏꯕ, ꯊꯕꯛ ꯑꯃ ꯇꯧꯕ ꯈꯨꯗꯤꯡ ꯃꯥꯅ ꯇꯣꯝꯕꯤꯒꯤ ꯃꯅꯥꯛꯇ ꯆꯠ ꯆꯠꯇꯨꯅ ꯄꯥꯎ ꯇꯝꯂꯤꯕꯁꯦ ꯌꯥꯝ ꯍꯦꯟꯃꯜꯂꯤ꯫ ꯃꯥꯒꯤ ꯄꯦꯟꯗꯕ ꯅꯨꯡꯉꯥꯏꯇꯕꯁꯤꯡꯗꯣ ꯑꯩꯉꯣꯟꯗ ꯏꯁꯥꯗ ꯍꯥꯏꯕ ꯌꯥꯗꯕ꯭ꯔꯕ? ꯑꯩꯉꯣꯟꯗ ꯍꯥꯏꯕ ꯅꯨꯡꯉꯥꯏꯇ꯭ꯔꯦ ꯍꯥꯏꯔꯁꯨ ꯃꯆꯥꯅꯨꯄꯥ ꯇꯥꯆꯧ ꯑꯃ ꯏꯆꯥꯎ ꯆꯥꯎꯅ ꯂꯩꯅ ꯂꯩꯅ ꯃꯥꯅ ꯃꯆꯥ ꯅꯤꯉꯣꯜꯗ ꯄꯥꯎ ꯇꯝꯂꯕꯅꯤꯅ ꯑꯉꯥꯡꯗꯨꯅꯁꯨ ꯑꯩꯕꯨ ꯌꯥꯝ ꯐꯠꯇꯅ ꯎꯔꯦ꯫ ꯑꯩ ꯊꯋꯥꯏ ꯌꯥꯝ ꯅꯨꯡꯉꯥꯏꯇꯦ꯫" "ꯑꯅꯧꯕ ꯊꯧꯗꯣꯛ ꯅꯠꯇ꯭ꯔꯕꯁꯤꯕꯨ ꯑꯩꯈꯣꯏ ꯏꯃꯥꯒꯤ ꯍꯧꯅꯕꯤꯅꯤ꯫ ꯊꯥꯏꯅꯗꯒꯤ ꯍꯧꯅ ꯃꯥꯗꯤ ꯑꯗꯨꯃꯥꯏꯅ ꯇꯧꯔ ꯂꯥꯛꯑꯝꯃꯤ꯫ ꯊꯥꯏꯅ ꯑꯩꯈꯣꯏꯅ ꯑꯉꯥꯡ ꯑꯣꯏꯔꯤꯉꯩꯗꯁꯨ ꯃꯥꯅ ꯄꯥꯎ ꯇꯝꯂꯝꯕꯒꯤ ꯋꯥꯊꯣꯛ ꯑꯆꯧ ꯑꯆꯧꯕ ꯌꯥꯝ ꯊꯣꯛꯈ꯭ꯔꯖꯥꯠꯅꯤꯗ꯫ ꯏꯃꯥ ꯑꯩꯈꯣꯏꯒꯤ ꯃꯄꯥꯝꯗ ꯑꯩꯈꯣꯏ ꯁꯤꯗꯒꯤ ꯂꯧꯕꯨꯛ ꯐꯥꯎꯗꯣꯛꯂꯒ ꯑꯗꯨꯝ ꯇꯥꯔꯦ꯫ ꯊꯥꯏꯅ ꯏꯕꯣꯛꯀ ꯏꯃꯥꯕꯣꯛꯀꯅ ꯌꯨꯝꯁꯤꯗ ꯋꯥ ꯑꯃ ꯍꯥꯏꯕ ꯈꯨꯗꯤꯡ, ꯊꯕꯛ ꯑꯃ ꯇꯧꯕ ꯈꯨꯗꯤꯡ ꯃꯥꯅ ꯃꯄꯥꯝꯗ ꯆꯠꯂ ꯆꯠꯂꯒ ꯄꯥꯎ ꯇꯝꯂꯝꯕꯒꯤ ꯋꯥꯐꯪꯅꯕ ꯌꯥꯝ ꯌꯥꯎꯈ꯭ꯔ ꯄꯣꯠꯅꯤꯗ꯫ ꯅꯪꯁꯨ ꯅꯃꯤꯠꯃꯛꯅ ꯎꯔꯕ ꯅꯠꯇ꯭ꯔꯣ? ꯑꯩꯈꯣꯏ ꯁꯥꯒꯩꯁꯤꯗ ꯑꯩꯈꯣꯏ ꯃꯥꯒ ꯇꯤꯟꯅꯕ ꯌꯥꯕ ꯀꯅꯥ ꯌꯥꯎꯒꯦ? ꯍꯧꯖꯤꯛ ꯐꯥꯎꯕ ꯁꯥꯒꯩꯒꯤ ꯏꯃꯨꯡ ꯑꯃꯠꯇꯒ ꯆꯪꯅ ꯌꯥꯗꯗꯅ ꯃꯇꯣꯝꯇ ꯇꯣꯉꯥꯟ ꯇꯥꯔꯒ ꯂꯩꯕꯒꯤ ꯃꯔꯝ ꯅꯁꯥꯅ ꯑꯗꯨꯝ ꯈꯪꯉꯨ꯫ ꯊꯥꯏꯅꯗꯒꯤ ꯀꯛꯁꯥꯕꯤ ꯁꯥꯕꯗꯣ ꯍꯧꯖꯤꯛ ꯐꯥꯎ ꯐꯠꯇ꯭ꯔꯤ꯫ ꯍꯧꯖꯤꯛꯅ ꯑꯃꯨꯛ ꯑꯩꯉꯣꯟꯗ ꯀꯛꯁꯥꯕꯤ ꯁꯥꯔꯒ ꯂꯩ꯫ ꯐꯔꯁꯨ ꯐꯠꯇ꯭ꯔꯁꯨ ꯑꯩꯁꯦ ꯃꯥꯒꯤ ꯃꯃꯧꯅꯤ꯫ ꯃꯃꯧ ꯑꯣꯏꯅ ꯊꯕꯛ ꯑꯝꯇ ꯇꯧꯕꯗ ꯑꯁꯣꯏꯕ ꯌꯥꯎꯔꯛꯄ, ꯃꯥꯅ ꯄꯦꯟꯗꯕ ꯑꯃ ꯇꯧꯔꯛꯄꯗ ꯃꯥꯅ ꯑꯩꯕꯨ ꯋꯥꯔꯛꯄꯤꯒꯗꯕ ꯅꯠꯇ꯭ꯔꯣ? ꯑꯩꯅ ꯇꯧꯅꯤꯡꯕ ꯊꯕꯛ, ꯇꯧꯍꯟꯅꯤꯡꯗꯕ ꯊꯕꯛ ꯃꯥꯅ ꯑꯩꯉꯣꯟꯗ ꯇꯥꯛꯄꯤꯐꯝ ꯊꯣꯛꯇ꯭ꯔꯕ? ꯑꯗꯨꯗꯤ ꯅꯠꯇꯦ, ꯑꯩꯒꯤ ꯑꯁꯣꯏꯕ ꯊꯤꯔꯒ ꯂꯩ꯫ ꯃꯤ ꯍꯥꯏꯕꯁꯦ ꯁꯣꯏꯗꯕ ꯀꯅꯥꯝꯇ ꯂꯩꯇꯦ꯫ ꯃꯥꯅ ꯑꯩꯉꯣꯟꯗ ꯑꯁꯨꯛ ꯌꯥꯝꯅ ꯑꯣꯠꯂꯕꯁꯤꯅꯗꯤ ꯍꯌꯦꯡ ꯃꯥꯅ ꯍꯧꯒꯠ ꯀꯥꯡꯈꯠ ꯉꯝꯗ꯭ꯔꯗꯨꯅ ꯅꯥꯔꯒ ꯂꯩꯈꯤꯕꯗꯗꯤ ꯑꯩꯅ ꯃꯉꯣꯟꯗ ꯍꯟꯅ ꯌꯦꯡꯅꯤꯡꯈꯤꯒꯗ꯭ꯔꯕ? ꯆꯨꯝꯃꯤ ꯅꯪꯅ ꯍꯥꯏꯔꯤꯗꯣ, ꯑꯩꯁꯨ ꯂꯣꯏꯅ ꯒ꯭ꯌꯥꯟ ꯇꯥꯏ꯫ ꯑꯗꯨꯕꯨ ꯊꯥꯏꯅꯗꯒꯤ ꯍꯧꯅ ꯂꯣꯏꯅꯔꯛꯂꯕ ꯃꯥꯒꯤ ꯍꯩꯅꯕꯤꯗꯨꯕꯨ ꯍꯧꯖꯤꯛ ꯍꯦꯛꯇ ꯀꯝꯗꯧꯅ ꯁꯦꯝꯗꯣꯛꯂꯣ ꯍꯥꯏꯔꯨꯗꯣꯏꯅꯣ? ꯁꯦꯝꯗꯣꯛꯑꯣ ꯍꯥꯏꯌꯨ ꯍꯥꯏꯕ ꯅꯠꯇꯦ꯫ ꯃꯥꯅ ꯃꯥꯒꯤ ꯄꯦꯟꯗꯕ ꯅꯨꯡꯉꯥꯏꯇꯕ ꯐꯅꯌꯥꯝ ꯂꯩꯔꯁꯨ ꯃꯆꯥꯅꯨꯄꯤꯒꯤ ꯃꯅꯥꯛꯇ ꯆꯠꯇꯨꯅ ꯄꯥꯎ ꯇꯝꯕꯒꯤ ꯃꯍꯨꯠ ꯇꯥꯆꯧꯗ ꯑꯣꯏꯅ ꯇꯝꯕꯤꯌꯨ ꯍꯥꯏ꯫ ꯃꯗꯨ ꯅꯠꯇ꯭ꯔꯕꯗꯤ ꯇꯣꯝꯕꯤꯅ ꯑꯩꯉꯣꯟꯗ ꯀꯛ ꯀꯛ ꯊꯤꯟꯗꯨꯅ ꯑꯩꯒꯤ ꯊꯃꯣꯏ ꯁꯣꯛꯅꯕ ꯍꯥꯏꯔꯤꯕ ꯋꯥ ꯃꯌꯥꯝꯁꯦ ꯑꯩ ꯇꯥꯕ ꯉꯝꯕꯒꯤ ꯄꯥꯡꯒꯜ ꯌꯥꯎꯗ꯭ꯔꯦ꯫ ꯑꯩꯁꯨ ꯃꯤꯑꯣꯏꯕꯅꯤ, ꯁꯥꯎꯅꯤꯡꯕ ꯐꯥꯎꯔꯛꯏ꯫ ꯁꯤꯗ ꯑꯩꯅ ꯃꯣꯏꯒ ꯃꯥꯟꯅꯔꯒ ꯍꯦꯛ ꯈꯠꯅꯔꯨꯕꯗ ꯑꯩꯁꯦ ꯃꯧ ꯐꯠꯇꯕꯤ, ꯅꯤꯉꯣꯜꯅ ꯃꯄꯥꯝꯗ ꯂꯥꯛꯄꯗ ꯈꯠꯅꯕ ꯉꯝꯕꯤꯅꯤ ꯍꯥꯏꯅ ꯂꯩꯀꯥꯏ ꯃꯌꯥꯝꯅꯁꯨ ꯉꯥꯡꯅꯕꯤꯗꯣꯏꯕ꯫ ꯑꯗꯨꯗꯤ ꯍꯥꯏꯒꯅꯨ ꯂꯩꯅꯥ꯫ ꯂꯩꯀꯥꯏ ꯃꯌꯥꯝꯅ ꯍꯦꯟꯅ ꯈꯪꯅꯔꯕꯅꯤ ꯑꯩꯈꯣꯏ ꯏꯃꯨꯡꯒꯤ ꯋꯥꯔꯤꯁꯦ꯫ ꯑꯩꯈꯣꯏ ꯏꯃꯥꯒ ꯃꯥꯟꯅꯕ ꯇꯟꯕꯒꯤ ꯃꯌꯥꯝꯅ ꯋꯥ ꯑꯃꯐꯥꯎ ꯍꯥꯏꯗꯕꯩ ꯋꯥꯅꯤ꯫ ꯃꯅꯨꯡꯗꯗꯤ ꯂꯩꯀꯥꯏ ꯃꯌꯥꯝꯅ ꯅꯪꯒꯤ ꯃꯤꯆꯪꯗꯅ ꯂꯩꯅꯔꯤꯁꯦ꯫ ꯑꯗꯨ ꯑꯣꯏꯔꯁꯨ ꯅꯤꯉꯣꯜꯒ ꯃꯧꯒ ꯈꯠꯅꯕ ꯍꯥꯏꯁꯤꯗꯕꯨ ꯃꯇꯝ ꯄꯨꯝꯅꯃꯛꯇ ꯃꯧꯅꯗ ꯑꯔꯥꯟꯕ ꯇꯥꯍꯧꯏ꯫ ꯅꯪ ꯑꯔꯥꯟꯕ ꯁꯨꯡꯇꯥ ꯇꯥꯔꯣꯏ ꯂꯩꯅꯥ꯫ ꯅꯪꯗꯤ ꯌꯨꯝꯁꯤꯗꯒꯤ ꯊꯣꯡꯒꯥꯜ ꯋꯥꯡꯃ ꯂꯥꯟꯗꯕꯅꯤꯅ ꯀꯅꯥꯅ ꯀꯔꯤ ꯍꯥꯏꯅꯔꯤ, ꯀꯅꯥꯅ ꯀꯔꯤ ꯉꯥꯡꯅꯕ ꯀꯔꯤꯝꯇ ꯈꯪꯉꯔꯣꯏ꯫ ꯑꯩꯗꯤ ꯑꯩꯒꯤ ꯍꯦꯛ ꯅꯥꯀꯣꯡꯁꯤꯅ ꯏꯅꯥꯃꯛꯁꯤꯅ ꯇꯥꯔꯕꯅꯤ꯫ ꯑꯗꯣ ꯇꯥꯆꯧꯅ ꯅꯨꯄꯥ ꯑꯃ ꯑꯣꯏꯅ ꯂꯩꯊꯣꯛꯄꯁꯦ ꯑꯩ ꯈꯔꯗꯤ ꯄꯦꯟꯕ ꯋꯥꯠꯂꯤ꯫ ꯑꯩꯅ ꯍꯥꯏꯔꯤꯁꯦ ꯑꯩꯒꯤ ꯃꯤꯆꯪ ꯆꯪꯂꯒ ꯏꯃꯥ ꯄꯥꯕꯨꯡꯗ ꯇꯣꯝꯕꯤꯗ ꯉꯥꯡꯉꯨ ꯆꯩꯌꯨ ꯍꯥꯏꯕ ꯅꯠꯇꯦ꯫ ꯃꯥꯒꯤ ꯁꯥꯎꯅꯤꯡꯕ ꯄꯦꯟꯗꯕ ꯑꯗꯨꯈꯛ ꯃꯆꯥꯅꯨꯄꯥ ꯅꯉꯣꯟꯗ ꯇꯝꯃꯣ ꯍꯥꯏꯖꯕꯅꯤ꯫ ꯍꯣꯏꯁꯦ, ꯍꯣꯏꯁꯦ, ꯑꯩ ꯂꯣꯏꯅ ꯈꯪꯉꯤꯁꯦ꯫ ꯑꯗꯨꯒꯤ ꯋꯥꯈꯜ ꯁꯨꯝ ꯈꯜꯂꯒ ꯂꯩꯔꯗꯤ ꯅꯪ ꯌꯥꯝ ꯊꯨꯅ ꯑꯍꯜ ꯑꯣꯏꯁꯤꯜꯂꯅꯤ꯫ ꯑꯗꯨꯒꯤ ꯁꯔꯨꯛ ꯑꯩ ꯆꯥꯛ ꯆꯥꯒꯦ ꯂꯥꯛꯑꯣ꯫ ꯑꯁꯨꯝꯅ ꯊꯧꯕꯅ ꯃꯥꯒꯤ ꯅꯨꯄꯤ ꯂꯩꯅꯥꯕꯨ ꯊꯦꯝꯗꯨꯅ ꯆꯥꯛꯁꯪꯗ ꯄꯨꯔꯛꯂꯝꯃꯤ꯫ ꯂꯩꯅꯥꯅ ꯃꯥꯒꯤ ꯃꯄꯨꯔꯣꯏꯕꯒꯤ ꯆꯥꯛ ꯁꯔꯨꯛ ꯑꯗꯨ ꯐꯖꯅ ꯃꯁꯥ ꯅꯥꯟꯅ ꯊꯥꯡꯗꯣꯛꯇꯨꯅ ꯊꯝꯂꯤ꯫ ꯐꯥꯟ ꯑꯃꯗ ꯐꯝꯊꯗꯨꯅ ꯊꯧꯕꯁꯨ ꯃꯥꯒꯤ ꯅꯨꯄꯤꯅ ꯊꯣꯡꯂꯝꯕ ꯏꯟꯁꯥꯡ ꯃꯊꯦꯜꯁꯤꯡꯗꯨ ꯍꯥꯎꯅ ꯆꯥꯔꯝꯃꯤ꯫ ꯆꯥꯛ ꯆꯥꯕ ꯃꯌꯥꯏ ꯆꯜꯂꯛꯄ ꯑꯗꯨꯋꯥꯏꯗ ꯃꯅꯦꯝ ꯏꯕꯦꯝꯃ ꯂꯇꯥꯗꯨ ꯃꯥꯒꯤ ꯍꯧꯅꯕꯤ ꯍꯌꯦꯡ ꯈꯣꯏ ꯉꯪꯕꯗꯧꯅ ꯃꯇꯣꯝꯇ ꯉꯨꯔꯨꯡ ꯉꯨꯔꯨꯡ ꯉꯪꯂꯒ ꯃꯌꯥ ꯆꯤꯛ ꯆꯤꯛꯇꯨꯅ ꯏꯁꯧ ꯂꯥꯡꯕ ꯍꯧꯔꯛꯂꯝꯃꯤ꯫ ꯊꯧꯕꯁꯨ ꯆꯥꯛ ꯆꯥꯅ ꯆꯥꯅ ꯇꯨꯃꯤꯟ ꯇꯥꯔꯤ ꯃꯥꯒꯤ ꯃꯃꯥꯅ ꯉꯨꯔꯨꯡ ꯉꯨꯔꯨꯡ ꯉꯪꯂꯤꯕꯗꯨ꯫ ꯌꯨꯝꯌꯥꯏ ꯀꯥ ꯑꯗꯨꯗ ꯂꯇꯥ ꯃꯇꯣꯝꯇ ꯏꯁꯧ ꯂꯥꯡꯂꯝꯃꯤ꯫ "ꯏꯟꯁꯥꯡꯅꯤꯅ ꯃꯤ ꯈ꯭ꯋꯥꯏ ꯃꯧꯗꯧꯅ ꯐꯖꯅ ꯍꯥꯎꯅ ꯊꯣꯡꯕ ꯍꯩꯇꯕ꯭ꯔꯥ ꯈꯪꯗꯦꯅꯦ꯫ ꯆꯥꯛꯈꯨꯝꯒꯤ ꯁꯤꯃ ꯋꯥꯠꯂꯦ ꯍꯥꯏꯕꯗ ꯑꯩꯅ ꯄꯤꯔꯤꯕ꯫ ꯅꯣꯡꯃ ꯐꯥꯗꯣꯛꯁꯨ ꯏꯟꯁꯥꯡ ꯍꯥꯎꯅ ꯊꯣꯡꯂꯒ ꯄꯨꯊꯣꯔꯛꯎꯗꯅ꯫ ꯑꯗꯨꯗꯤ ꯅꯠꯇꯦ, ꯃꯁꯥ ꯅꯨꯡꯉꯥꯏꯅꯕ ꯍꯣꯠꯅꯕꯗ, ꯑꯁꯝꯕ ꯊꯤꯅꯕ ꯍꯣꯠꯅꯕꯗ ꯑꯍꯜ ꯑꯣꯏꯔꯕ ꯃꯅꯦꯝ ꯃꯀꯨ ꯑꯩꯈꯣꯏꯕꯨ ꯍꯥꯎꯅ ꯄꯤꯖꯗ꯭ꯔꯦ꯫" ꯑꯁꯨꯝꯅ ꯃꯃꯥ ꯏꯕꯦꯝꯃ ꯂꯇꯥꯅ ꯉꯥꯡꯂꯤꯕꯗꯨ ꯇꯥꯔꯗꯨꯅ ꯊꯧꯕꯅ ꯆꯥꯛꯁꯪꯗꯒꯤ ꯍꯪꯂꯛꯂꯝꯃꯤ꯫ "ꯏꯃꯥ, ꯅꯃꯧ ꯅꯨꯄꯤꯅ ꯊꯣꯡꯕ ꯆꯥꯛ ꯏꯟꯁꯥꯡꯁꯤꯕꯨ ꯆꯥꯁꯤꯟꯕ ꯏꯌꯥ ꯌꯥꯗ꯭ꯔꯕ꯭ꯔꯅꯦ?" "ꯀꯗꯥꯏꯗꯒꯤ ꯆꯥꯕ ꯌꯥꯗꯣꯏꯅꯣ? ꯅꯪꯁꯨ ꯅꯇꯨꯁꯤꯗ ꯐꯖꯅ ꯋꯥꯔꯤ ꯁꯥꯕꯤꯕꯗꯤ ꯌꯥꯕꯅꯤ꯫ ꯅꯣꯡꯃꯒꯤ ꯁꯣꯏꯗꯅꯕ ꯈꯔ ꯆꯥꯕꯁꯤꯅꯗꯤ ꯏꯁꯥ ꯀꯜꯂꯨ ꯌꯥꯗ꯭ꯔꯦꯅꯦ꯫" "ꯃꯊꯪ ꯃꯨꯛꯀ ꯃꯥꯅ ꯏꯟꯁꯥꯡ ꯍꯥꯎꯅ ꯊꯣꯡꯗ꯭ꯔꯗꯤ ꯑꯩꯉꯣꯟꯗ ꯍꯥꯏꯔꯣ ꯏꯃꯥ꯫ ꯑꯩꯅ ꯍꯦꯛꯇ ꯐꯨꯊꯔꯒ ꯂꯣꯏꯔꯦꯗꯅ꯫ ꯃꯧ ꯃꯥꯅ ꯍꯦꯛꯇ ꯂꯝꯍꯦꯟꯕ ꯌꯥꯕ? ꯑꯩ ꯑꯃ ꯏꯆꯥꯎ ꯆꯥꯎꯅ ꯂꯩꯔꯤꯉꯩꯁꯤꯗ꯫ ꯑꯗꯨꯅꯤ, ꯑꯗꯨꯅꯤ, ꯈꯔ ꯐꯨ ꯆꯩꯗꯨꯅ ꯋꯥꯔꯛꯎ꯫ ꯍꯣꯏ ꯏꯃꯥ, ꯅꯆꯥꯒꯤ ꯈꯨꯕꯥꯛ ꯑꯆꯧꯕꯁꯤꯅ ꯃꯃꯥꯏꯁꯤ ꯊꯥꯖꯤꯟꯕꯗ ꯃꯅꯥꯇꯣꯟ ꯅꯥꯍꯤ ꯇꯥꯒꯤꯗꯅꯤ ꯏꯃꯥ꯫ ꯐꯔꯦ ꯐꯔꯦ, ꯏꯃꯥꯁꯨ ꯉꯥꯏꯍꯥꯛ ꯄꯣꯊꯥꯕꯤꯔꯣ, ꯅꯆꯥꯁꯨ ꯆꯥꯛ ꯆꯥꯊꯣꯛꯈꯤꯒꯦ꯫ ꯑꯁꯨꯝꯅ ꯃꯆꯥꯅꯨꯄꯥ ꯊꯧꯕꯅ ꯊꯦꯝ ꯅꯧꯗꯨꯅ ꯃꯃꯥꯕꯨ ꯏꯁꯧ ꯂꯥꯡꯕ ꯂꯦꯞꯍꯜꯂꯝꯃꯤ꯫ ꯃꯊꯪꯒꯤ ꯅꯨꯃꯤꯠꯅꯤ꯫ ꯂꯩꯅꯥꯗꯨ ꯃꯈꯣꯏ ꯂꯩꯔꯛ ꯃꯆꯤꯟꯒꯤ ꯄꯣꯠꯐꯝ ꯑꯗꯨꯗ ꯄꯣꯠꯆꯩ ꯈꯔ ꯂꯩꯕ ꯊꯣꯔꯛꯂꯝꯃꯤ꯫ ꯅꯍꯥꯟꯈꯩꯗꯤ ꯃꯄꯥꯜ ꯊꯣꯛꯆꯕ ꯅꯨꯄꯤ ꯅꯠꯇꯦ꯫ ꯉꯁꯤꯁꯨ ꯃꯅꯦꯝ ꯏꯕꯦꯝꯃꯗꯨꯁꯨ ꯃꯆꯥꯅꯨꯄꯤ ꯇꯣꯝꯕꯤꯒꯤ ꯌꯨꯝꯗ ꯉꯟꯇꯥ ꯆꯠꯊꯣꯛꯈ꯭ꯔꯕꯅꯤꯅ ꯆꯥꯛꯈꯨꯝꯒꯤ ꯑꯋꯥꯠ ꯑꯄꯥ ꯈꯔ ꯂꯩꯕ ꯊꯣꯔꯛꯄꯅꯤ꯫ ꯄꯣꯠꯐꯝ ꯐꯝꯕꯤ ꯅꯨꯄꯤ ꯑꯗꯨꯅ ꯂꯩꯅꯥꯒꯤ ꯄꯣꯠꯆꯩꯁꯤꯡ ꯂꯣꯏꯅ ꯁꯨꯅ ꯇꯝꯕ ꯂꯣꯏꯔꯕ ꯃꯇꯨꯡ ꯑꯁꯨꯝꯅ ꯍꯪꯂꯝꯃꯤ, "ꯂꯩꯅꯥ, ꯏꯃꯥꯕꯣꯛꯁꯦ ꯅꯉꯣꯟꯗ ꯋꯥ ꯑꯃ ꯍꯧꯗꯣꯛꯀꯦꯅ ꯈꯟꯕ ꯀꯨꯏꯔꯕꯅꯤ꯫ ꯅꯪꯅ ꯅꯣꯡꯃꯇ ꯃꯄꯥꯜ ꯊꯣꯛꯄ ꯎꯗꯕꯁꯤꯗ ꯑꯩꯈꯣꯏꯁꯨ ꯋꯥꯁꯤ ꯍꯧꯗꯣꯛꯐꯝ ꯈꯪꯗ ꯂꯩꯔꯦ꯫" "ꯀꯔꯤ ꯋꯥꯅꯣ ꯏꯃꯥꯕꯣꯛ? ꯑꯗꯨꯝ ꯍꯥꯏꯕꯤꯌꯨ꯫" "ꯑꯇꯩ ꯑꯇꯩ ꯅꯠꯇꯦꯗ, ꯍꯟꯗꯛ ꯃꯔꯛ ꯅꯣꯏꯒꯤ ꯏꯃꯨꯡ ꯌꯥꯝ ꯇꯣꯏꯅ ꯈꯠꯅꯔꯤꯕꯗꯨꯕꯨ ꯀꯔꯤꯒꯤꯅꯣ? ꯅꯣꯏꯒꯤ ꯅꯤꯉꯣꯜ ꯑꯃ ꯊꯪꯅꯕ ꯈꯨꯜꯗ ꯃꯌꯨꯝ ꯄꯥꯟꯈꯤꯕꯗꯨꯁꯨ ꯅꯣꯏꯗ ꯇꯣꯏꯅ ꯂꯥꯛꯄ ꯎꯏ꯫ ꯀꯔꯤ ꯇꯧꯕ ꯌꯥꯎꯒꯦ?" "ꯀꯩꯁꯨ ꯊꯣꯏꯗꯣꯛꯄ ꯃꯔꯝ ꯂꯩꯇꯦꯗ ꯏꯃꯥꯕꯣꯛ꯫ ꯂꯩꯃꯤꯟ ꯆꯥꯃꯤꯟꯅꯔꯕꯅꯤꯅ ꯅꯣꯡ ꯐꯥꯗꯣꯛ ꯈꯠꯅꯕ ꯁꯥꯎꯅꯕ ꯍꯥꯏꯁꯤꯗꯤ ꯍꯧꯅꯁꯥꯅꯤꯗ꯫" "ꯍꯣꯏ, ꯅꯪꯅ ꯍꯥꯏꯔꯤꯗꯣ ꯌꯥꯝꯅ ꯆꯨꯝꯕ ꯋꯥꯐꯝꯅꯤ꯫ ꯑꯗꯨꯕꯨ ꯑꯩꯒꯤꯁꯦ ꯅꯉꯣꯟꯗ ꯏꯟꯁꯤꯟꯒꯦ, ꯀꯛꯁꯥꯕꯤ ꯁꯥꯒꯦ ꯍꯥꯏꯕꯒꯤ ꯋꯥꯐꯝꯗꯤ ꯅꯠꯇꯦ꯫ ꯑꯗꯣ ꯅꯣꯏꯒꯤ ꯅꯅꯦꯝꯕꯣꯛ ꯑꯁꯦ ꯐꯠꯇꯦ ꯐꯠꯇꯦꯅꯦ ꯏꯕꯦꯝꯃ꯫ ꯃꯥꯅ ꯇꯧꯔꯤꯕ ꯃꯑꯣꯡ ꯑꯁꯦ ꯅꯪ ꯑꯣꯏꯕꯒꯤ ꯂꯩꯃꯤꯟꯅꯕ ꯑꯗꯨꯛ ꯌꯥꯕꯒꯤ ꯋꯥꯅꯤ꯫ ꯃꯥꯒꯤ ꯃꯆꯥ ꯅꯤꯉꯣꯜ ꯑꯗꯨꯒꯨꯝꯅ ꯌꯨꯝꯒꯥꯏꯕꯤ ꯑꯃꯅ ꯃꯥꯒꯤ ꯃꯧ ꯑꯣꯏꯔꯝꯂꯕꯗꯤꯅꯦ, ꯂꯩꯀꯥꯏ ꯋꯥꯊꯣꯛ ꯑꯣꯏꯅꯗꯅ ꯀꯨꯝꯍꯩ ꯑꯣꯏꯗꯧꯔꯤ ꯄꯣꯠꯅꯤ꯫" "ꯍꯥꯏꯔꯤꯁꯤꯕꯨ ꯏꯃꯥꯕꯣꯛ, ꯑꯩꯅ ꯈꯪꯗ ꯎꯗꯕ ꯀꯔꯤ ꯊꯧꯗꯣꯛ ꯊꯣꯛꯄ ꯌꯥꯎꯔꯒꯦ?" "ꯑꯩꯅ ꯍꯥꯏ ꯍꯥꯏꯅꯗꯤ ꯍꯥꯏꯗꯣꯛꯀꯅꯣ꯫ ꯑꯩ ꯑꯃꯨꯛ ꯍꯟꯅ ꯅꯣꯏꯒꯤ ꯅꯃꯥꯗꯨꯒꯅꯦ, ꯅꯆꯟꯅꯨꯄꯤ ꯅꯤꯉꯣꯜ ꯌꯨꯝꯒꯥꯏꯕꯤꯗꯨꯒ ꯋꯥ ꯐꯪꯅꯕ ꯉꯝꯖꯔꯣꯏ꯫" "ꯑꯩ ꯀꯅꯥꯝꯇꯗ ꯀꯩꯝꯇ ꯍꯥꯏꯗꯣꯛꯑꯣꯏ ꯏꯃꯥꯕꯣꯛ꯫ ꯁꯦꯡꯅ ꯑꯩꯉꯣꯟꯗ ꯋꯥꯔꯤ ꯄꯨꯝꯕ ꯂꯣꯏꯅ ꯂꯤꯊꯣꯛꯄꯤꯌꯨ꯫" "ꯅꯍꯥꯟ ꯅꯣꯡꯃ ꯑꯃ ꯈꯔ ꯀꯨꯏꯔꯕ ꯑꯃꯒꯤ ꯋꯥꯔꯤꯅꯤ꯫ ꯃꯃꯥꯡ ꯍꯞꯇꯥꯗ ꯑꯣꯏꯔꯝꯒꯗꯧ ꯃꯥꯜꯂꯤ꯫ ꯅꯪꯒ ꯅꯣꯏꯒꯤ ꯅꯆꯟꯅꯨꯄꯤ ꯇꯣꯝꯕꯤꯗꯨꯒ ꯀꯔꯤ ꯀꯔꯤꯅꯣ ꯋꯥ ꯈꯔ ꯍꯥꯏꯅꯩꯌꯦꯕ꯭ꯔꯥ ꯀꯔꯤꯅꯣ꯫ ꯑꯗꯨꯒꯤ ꯅꯣꯏ ꯅꯃꯥꯒ ꯇꯣꯝꯕꯤꯒꯗꯣ ꯀꯞꯄꯤꯅꯤ ꯈꯪꯗꯦ, ꯀꯞꯁꯟꯅꯔꯤꯅꯤ ꯈꯪꯗꯦ, ꯃꯄꯤ ꯇꯩꯊꯣꯛ ꯇꯩꯊꯣꯛꯇꯨꯅ ꯊꯣꯔꯛꯑꯦ꯫ ꯑꯗꯨꯗ ꯑꯩꯗꯤ ꯈꯪꯗꯕꯅꯤꯅ ꯀꯔꯤ ꯇꯧꯔꯒꯦꯗꯅ ꯍꯪꯕꯗ, ꯃꯈꯣꯏ ꯃꯃꯥ ꯃꯆꯥꯅ ꯑꯃꯨꯛꯇꯣꯏꯕ ꯅꯪꯁꯦ ꯃꯤꯑꯣꯏꯕꯒꯤ ꯋꯥꯉꯥꯡ ꯁꯉꯥꯡꯗ ꯆꯩꯗ꯭ꯔꯦ꯫ ꯁꯣꯔꯣꯛꯁꯦ ꯂꯣꯏꯔꯦ꯫ ꯑꯁꯤ ꯑꯅꯥ ꯌꯥꯎꯕꯒꯤ ꯃꯑꯣꯡꯗ ꯀꯞ ꯂꯥꯎ ꯇꯧꯔꯦꯔꯒ ꯅꯪꯕꯨ ꯆꯩꯕ ꯃꯌꯥꯝꯁꯦ ꯑꯩ ꯀꯔꯤ ꯅꯨꯡꯒꯤ ꯃꯣꯏꯕꯨ ꯀꯧꯔꯨꯕꯅꯣꯗꯣ ꯈꯜꯂꯕꯅꯤꯀꯣ꯫ ꯅꯨꯃꯤꯠꯇꯣ ꯑꯩꯒꯤ ꯄꯣꯠꯐꯝꯗꯁꯨ ꯃꯤ ꯌꯥꯝꯅ ꯂꯩ꯫ ꯅꯈꯣꯏ ꯏꯃꯥꯒ ꯅꯆꯟꯅꯨꯄꯤꯗꯨꯒꯒꯤ ꯃꯑꯣꯡ ꯃꯇꯧ ꯈꯪꯕ ꯂꯩꯀꯥꯏꯒꯤ ꯃꯤꯑꯣꯏꯁꯤꯡꯅꯗꯤ ꯃꯣꯏꯅ ꯇꯧꯔꯤꯕꯗꯣ ꯇꯧꯖ ꯆꯥꯏꯁꯦꯅ ꯈꯜꯂꯤ꯫ ꯑꯗꯨꯕꯨ ꯃꯥꯒꯤ ꯃꯁꯛ ꯃꯨꯟꯅ ꯈꯪꯗꯕ ꯑꯇꯩ ꯑꯇꯩ ꯃꯤꯑꯣꯏꯁꯤꯡꯅꯗꯤ ꯅꯪꯁꯦ ꯑꯣꯟꯊꯣꯛꯅ ꯊꯤꯅ ꯆꯩꯔꯝꯈ꯭ꯔꯦꯗ꯫" ꯋꯥꯍꯩꯗꯨ ꯇꯥꯕꯗ ꯂꯩꯅꯥꯁꯨ ꯈꯣꯏꯗꯧ ꯇꯤꯡ ꯄꯥꯟꯈꯤ꯫ ꯃꯥ ꯈꯪꯁꯥꯎ ꯁꯥꯎꯅꯤꯡꯂꯛꯂꯝꯃꯤ꯫ "ꯏꯃꯥꯕꯣꯛ, ꯀꯅꯥ ꯀꯅꯥꯅ ꯑꯩꯕꯨ ꯊꯤꯅ ꯆꯩꯔꯝꯒꯦ?" "ꯌꯥꯝ ꯆꯩꯔꯝꯃꯤꯗ꯫ ꯊꯪꯅꯕ ꯂꯩꯀꯥꯏꯒꯤ ꯑꯍꯜꯁꯤꯡꯅꯁꯨ ꯃꯣꯏꯒꯤ ꯕꯤꯅꯣꯏꯒ ꯂꯇꯥꯒꯒꯤ ꯃꯃꯧ ꯅꯨꯄꯤꯗꯣ ꯃꯅꯦꯝꯄꯣꯛꯀ ꯃꯆꯟꯅꯨꯄꯤꯒꯗ ꯑꯣꯟꯊꯣꯛꯅ ꯊꯤꯅ ꯇꯧꯈ꯭ꯔꯦ꯫ ꯁꯤꯒꯨꯝꯕ ꯃꯧ ꯏꯆꯥ ꯏꯃꯧ ꯑꯣꯏꯅꯤꯡꯗꯦ ꯀꯥꯏꯅ ꯊꯤꯅ ꯆꯩꯔꯝꯃꯤ꯫ ꯑꯇꯩ ꯑꯇꯩꯗꯤ ꯂꯥꯏꯔꯗꯅ ꯃꯔꯥꯜ ꯂꯩꯖꯗꯕ ꯅꯪꯒꯤ ꯏꯃꯥ ꯄꯥꯕꯨꯡꯗꯨꯕꯨꯁꯨ ꯄꯨꯊꯣꯛꯇꯨꯅ ꯆꯩꯔꯤꯕꯅꯤ꯫ ꯋꯥꯔꯤ ꯈꯪꯕ ꯑꯩꯈꯣꯏꯕꯨꯗꯤ ꯀꯔꯤꯁꯨ ꯍꯥꯏꯗ꯭ꯔꯦ꯫ ꯑꯗꯣ ꯀꯅꯥꯒꯨꯝꯕ ꯈꯪꯗꯕ ꯃꯤ ꯑꯃꯅꯗꯤ ꯅꯪꯁꯦ ꯌꯥꯝꯅ ꯐꯠꯇꯅ ꯂꯥꯟꯅ ꯎꯈꯤꯕꯗꯣ ꯏꯃꯥꯕꯣꯛꯅ ꯅꯨꯡꯉꯥꯏꯇꯗꯨꯅ ꯇꯧꯕꯅꯤꯗ꯫ ꯏꯃꯥꯕꯣꯛꯅ ꯄꯥꯎꯁꯦ ꯑꯩꯉꯣꯟꯗ ꯇꯝꯕꯤꯔꯛꯄ ꯌꯥꯝ ꯅꯨꯡꯉꯥꯏꯖꯔꯦ꯫ ꯑꯩ ꯑꯃꯨꯛ ꯆꯠꯆꯔꯒꯦ꯫" ꯑꯁꯨꯝꯅ ꯍꯥꯏꯔꯝꯂꯒ ꯂꯩꯅꯥ ꯃꯌꯨꯝꯗ ꯍꯜꯂꯛꯂꯝꯃꯤ꯫ ꯁꯥꯎꯕꯅꯗꯤ ꯃꯩ ꯍꯧꯔꯦ ꯃꯥ꯫ ꯃꯅꯦꯝꯄꯣꯛ ꯍꯟꯗ ꯍꯜꯂꯛꯈꯤꯁꯅꯨ, ꯉꯁꯤꯗꯤ ꯋꯥ ꯆꯞ ꯆꯥꯕꯤ ꯑꯃ ꯉꯥꯡꯅꯔꯒꯦ ꯍꯥꯏꯅ ꯈꯜꯂꯝꯃꯤ꯫ ꯅꯨꯡꯊꯤꯜ ꯑꯣꯏꯔꯛꯄ ꯑꯗꯨꯋꯥꯏꯗ ꯂꯇꯥꯗꯨ ꯃꯆꯥꯅꯨꯄꯤ ꯇꯣꯝꯕꯤꯒ ꯂꯣꯏꯅꯅ ꯌꯨꯝꯗ ꯂꯥꯛꯂꯝꯃꯤ꯫ ꯊꯧꯕꯁꯨ ꯕꯤꯅꯣꯏꯁꯨ ꯌꯨꯝꯗ ꯂꯩꯕ ꯃꯇꯥꯡꯅꯤ꯫ ꯇꯥꯟꯖꯥ ꯌꯥꯝꯅ ꯆꯥꯔꯦ ꯈꯟꯅ ꯂꯩꯅꯥꯅ ꯋꯥꯔꯤꯗꯨ ꯇꯞꯅ ꯍꯧꯗꯣꯔꯛꯂꯝꯃꯤ꯫ "ꯏꯃꯥ, ꯅꯍꯥꯟ ꯅꯣꯡꯃ ꯑꯩꯒ ꯇꯣꯝꯕꯤꯒ ꯋꯥ ꯈꯖꯤꯛ ꯉꯥꯡꯅꯕ ꯅꯨꯃꯤꯠꯇꯨꯗ ꯏꯃꯥꯒ ꯇꯣꯝꯕꯤꯒꯅ ꯂꯩꯔꯛ ꯃꯆꯤꯟꯒꯤ ꯏꯃꯥꯕꯣꯛꯀꯤ ꯄꯣꯠꯐꯝꯗ ꯀꯞꯂꯒ ꯀꯩꯀꯩ ꯇꯝꯂꯝꯒꯦ?" ꯂꯩꯅꯥꯒꯤ ꯖꯞ ꯍꯪꯂꯛꯄ ꯋꯥꯍꯪꯗꯨꯗ ꯂꯇꯥꯒ ꯇꯣꯝꯕꯤꯒ ꯃꯃꯥ ꯃꯆꯥꯗꯨ ꯍꯨꯔꯥꯟꯕꯒꯤ ꯃꯤꯠꯌꯦꯡ ꯑꯃ ꯐꯂꯞ ꯌꯦꯡꯅꯩ꯫ ꯃꯇꯥꯡ ꯑꯗꯨ ꯕꯤꯅꯣꯏꯁꯨ ꯊꯧꯕꯁꯨ ꯄꯨꯂꯞ ꯐꯝꯃꯤꯟꯅꯔꯤꯉꯩ ꯃꯇꯥꯡꯅꯤ꯫ ꯂꯇꯥ ꯂꯂꯠ ꯇꯧꯅ ꯍꯥꯏꯔꯛꯂꯝꯃꯤ꯫ "ꯀꯩꯅꯣ ꯍꯥꯏꯁꯤꯕꯣ? ꯑꯩꯈꯣꯏꯅ ꯀꯔꯤ ꯋꯥꯔꯤ ꯁꯥꯔꯝꯃꯒꯦ ꯍꯥꯏꯁꯤꯕꯣ?" "ꯀꯔꯤ ꯋꯥꯔꯤ ꯁꯥꯔꯝꯒꯦ ꯍꯥꯏꯕꯗꯨꯗꯤ ꯑꯩꯁꯨ ꯈꯪꯗ꯭ꯔꯦ꯫ ꯑꯗꯨꯕꯨ ꯏꯃꯥꯒ ꯇꯣꯝꯕꯤꯒꯅ ꯑꯁꯤ ꯑꯅꯥ ꯌꯥꯎꯕꯒꯤ ꯃꯑꯣꯡꯗ ꯀꯞ ꯂꯥꯎ ꯇꯧꯔꯝꯃꯤ ꯍꯥꯏꯕꯗꯤ ꯈꯪꯉꯦ꯫ ꯋꯥꯔꯤ ꯈꯪꯕ ꯂꯩꯀꯥꯏꯒꯤ ꯃꯤꯌꯥꯝꯅꯗꯤ ꯑꯩꯒꯤ ꯃꯤꯆꯪꯗ ꯂꯩ꯫ ꯑꯗꯨꯕꯨ ꯑꯩ ꯀꯅꯥꯅꯣ, ꯏꯃꯥ ꯀꯅꯥꯅꯣ, ꯇꯣꯝꯕꯤ ꯀꯅꯥꯅꯣ ꯃꯁꯛ ꯈꯪꯗꯕ ꯃꯤꯁꯤꯡꯅꯗꯤ ꯑꯩꯕꯨ ꯌꯥꯝ ꯂꯥꯟꯅ ꯂꯧꯈꯤ ꯍꯥꯏꯕꯁꯦ ꯏꯃꯥ ꯍꯣꯏ ꯈꯪꯗ ꯃꯥꯜꯂꯦ꯫" "ꯂꯩꯀꯥꯏꯒꯤ ꯃꯤꯅ ꯃꯤꯋꯥ ꯉꯥꯡꯂꯒ ꯅꯪꯅ ꯊꯑꯣꯏꯅ ꯂꯧꯔꯒ ꯂꯥꯛꯏꯅꯤꯅꯦ꯫ ꯑꯗꯨꯒ ꯌꯨꯝꯁꯤꯗ ꯄꯨꯔꯛꯂꯒ ꯑꯩꯉꯣꯟꯗ ꯈꯠꯅꯕ ꯍꯧꯔꯤꯔꯣ? ꯍꯩ, ꯉꯁꯤꯗꯤ ꯈꯔ ꯂꯦꯝꯅ ꯂꯩꯁꯤ꯫ ꯏꯆꯥꯅꯨꯄꯤ ꯂꯥꯛꯄꯒꯤ ꯏꯟꯁꯥꯡ ꯑꯍꯥꯎꯕ ꯊꯣꯡꯗꯨꯅ ꯅꯨꯡꯉꯥꯏꯕ ꯐꯣꯡꯗꯣꯛꯀꯗꯕ ꯅꯨꯃꯤꯠꯁꯤꯗ ꯀꯗꯥꯏꯗꯒꯤꯅꯣ ꯋꯥꯔꯤ ꯖꯥꯠ ꯖꯥꯠ ꯄꯨꯁꯤꯜꯂꯒ ꯏꯔꯥꯡ ꯍꯧꯅꯕ ꯁꯤꯟꯒꯅꯨ꯫" "ꯏꯔꯥꯡ ꯍꯧꯕ ꯅꯠꯇꯦ ꯏꯃꯥ, ꯑꯩꯗꯤ ꯑꯁꯦꯡꯕ ꯑꯆꯨꯝꯕꯗꯣ ꯈꯪꯅꯤꯡꯕꯒꯤ ꯍꯪꯕꯅꯤ꯫ ꯏꯃꯥꯅ ꯑꯩꯉꯣꯟꯗ ꯑꯁꯨꯛ ꯌꯥꯝ ꯄꯦꯟꯗ꯭ꯔꯤꯁꯤ ꯀꯩꯒꯤꯅꯣ? ꯑꯩꯅ ꯏꯃꯥꯗ ꯀꯌꯥꯝ ꯀꯥꯏꯕ ꯊꯕꯛ ꯇꯧꯈ꯭ꯔꯕꯒꯦ? ꯏꯃꯥꯒꯤ ꯑꯄꯦꯟ ꯄꯦꯟꯗꯁꯤꯡꯗꯣ ꯅꯆꯥꯅꯨꯄꯥ ꯑꯃ ꯏꯆꯥꯎ ꯆꯥꯎꯅ ꯂꯩꯔꯤꯁꯤꯗ ꯐꯣꯡꯗꯣꯛꯄꯤꯕ ꯀꯔꯤ ꯀꯥꯏꯒꯦ?" "ꯍꯩ, ꯑꯩꯅ ꯄꯣꯠꯐꯝ ꯐꯝꯃꯤ ꯅꯨꯄꯤꯗꯨꯗ ꯀꯔꯤꯝꯇ ꯍꯥꯏꯗꯦꯗꯤ ꯍꯥꯏꯗꯦꯗꯅ꯫ ꯏꯃꯨꯡꯁꯦ ꯃꯤꯋꯥ ꯌꯥꯝꯅ ꯆꯪꯂꯕꯗꯤ ꯌꯨꯝ ꯑꯣꯏꯅ ꯀꯨꯏꯅ ꯄꯥꯟꯕ ꯉꯝꯂꯣꯏ꯫ ꯃꯤꯋꯥ ꯆꯪꯅꯕ ꯊꯕꯛꯇꯤ ꯏꯃꯥꯅ ꯇꯧꯔꯒ ꯄꯦꯟꯗꯕ ꯅꯨꯡꯉꯥꯏꯇꯕ ꯃꯆꯥ ꯑꯃꯒꯤꯁꯨ ꯂꯩꯀꯥꯏꯗ ꯆꯠ ꯆꯠꯇꯨꯅ ꯄꯥꯎ ꯇꯝꯒꯗ꯭ꯔꯣ? ꯏꯃꯥ ꯈꯛꯇꯔꯣ ꯄꯦꯟꯗꯕ ꯅꯨꯡꯉꯥꯏꯇꯕ ꯂꯩꯔꯤꯁꯤꯕꯣ? ꯑꯩꯗꯤ ꯀꯩꯝꯇ ꯂꯩꯔꯝꯃꯣꯏ ꯈꯟꯕ꯭ꯔꯣ? ꯑꯩꯁꯨ ꯃꯤꯑꯣꯏꯕꯅꯤ, ꯁꯥꯎꯅꯤꯡꯕ ꯄꯦꯟꯗꯕ ꯐꯥꯎ꯫ ꯑꯗꯨꯕꯨ ꯑꯩꯒꯤ ꯄꯦꯟꯗ ꯃꯌꯥꯝꯁꯤꯗꯤ ꯑꯩꯕꯨ ꯍꯦꯛ ꯄꯣꯛꯄꯤꯔꯤꯕ ꯌꯨꯝꯒꯤ ꯏꯃꯥ ꯏꯄꯥꯗ ꯐꯥꯎꯕ ꯇꯝꯊꯣꯛꯇꯅ ꯊꯝꯃꯤ꯫ ꯑꯗꯨꯒ ꯏꯃꯥꯅ ꯀꯩꯒꯤꯅꯣ ꯃꯤ ꯈꯨꯗꯤꯡ ꯑꯩꯒꯤ ꯄꯥꯎ ꯇꯝꯂꯒ ꯑꯩꯕꯨ ꯌꯣꯜꯂꯤꯕꯁꯦ? ꯍꯩ, ꯑꯔꯦꯝꯕꯗ ꯅꯪ ꯉꯁꯤ ꯅꯪꯅꯦ, ꯑꯩꯅ ꯁꯣꯏꯗꯅ ꯅꯃꯥꯏꯗꯨ ꯈꯨꯄꯥꯛ ꯊꯥꯔꯅꯤ ꯅꯪ꯫ ꯇꯣꯝꯕꯤ, ꯅꯪ ꯇꯨꯃꯤꯟꯅ ꯌꯦꯡꯂꯒ ꯂꯩꯔꯤ ꯀꯩꯒꯤꯅꯣ? ꯅꯪꯁꯨ ꯅꯆꯤꯟ ꯄꯥꯜꯂꯤ ꯅꯠꯇ꯭ꯔꯣ? ꯉꯥꯡꯉꯨ ꯌꯥꯗ꯭ꯔꯣ? ꯃꯥꯅ ꯑꯩꯒꯤ ꯆꯤꯟꯊꯛꯇ ꯆꯤꯟ ꯈꯨꯝꯂꯤꯕꯁꯦ꯫ ꯇꯣꯝꯕꯤꯁꯨ ꯉꯁꯥꯏ ꯃꯈꯩ ꯇꯨꯃꯤꯟꯅ ꯂꯩꯔꯝꯕꯗꯒꯤ ꯃꯃꯥ ꯏꯕꯦꯝꯃ ꯂꯇꯥꯅ ꯑꯁꯨꯝꯅ ꯃꯊꯧ ꯍꯥꯞꯂꯛꯄꯗꯨꯗ ꯃꯅꯝꯃ ꯂꯩꯅꯥꯗ ꯑꯣꯟꯈꯠꯇꯨꯅ ꯑꯁꯨꯝꯅ ꯈꯨꯝꯂꯛꯂꯝꯃꯤ꯫ ꯏꯅꯝꯃ, ꯏꯅꯝꯃꯕꯨ ꯑꯩꯒꯤ ꯏꯃꯥꯅ ꯄꯦꯟꯅꯕ ꯀꯔꯤ ꯊꯕꯛ ꯇꯧꯕꯤꯒꯦ? ꯑꯩꯅ ꯈꯤꯇꯪ ꯋꯥ ꯉꯥꯡꯂꯒꯁꯨ ꯅꯤꯉꯣꯜꯅꯦ ꯑꯗꯨꯅꯤꯗꯥꯅ ꯍꯦꯛꯇ ꯍꯥꯏꯕꯤꯕ꯫ ꯌꯨꯝꯁꯤꯕꯨ ꯏꯅꯝꯃꯅ ꯄꯥꯜꯂꯕꯣ? ꯅꯪꯒꯤ ꯅꯈꯥꯗ ꯂꯣꯏꯅ ꯂꯩꯔꯕ꯭ꯔꯕ? ꯇꯥꯆꯧꯁꯨ ꯏꯅꯝꯃꯁꯤ ꯈꯔ ꯋꯥꯔꯛꯄꯤꯌꯨ꯫ ꯋꯥꯔꯛꯇ ꯃꯄꯥꯜ ꯊꯣꯛꯀꯦ ꯇꯧꯔꯦ꯫ ꯑꯩꯈꯣꯏꯁꯨ ꯅꯨꯄꯥ ꯃꯌꯨꯝꯗ ꯏꯅꯦꯝꯕꯣꯛ ꯏꯀꯨꯕꯣꯛꯀ ꯂꯣꯏꯅ ꯂꯩꯔꯤꯅꯤ꯫ ꯅꯣꯡꯇ ꯁꯨꯃꯥꯏꯅ ꯆꯤꯟꯗꯥ ꯄꯥꯎꯗꯥꯅꯔꯒ ꯈꯠꯅꯗꯦ꯫ ꯏꯕꯦꯝꯃ, ꯃꯧ ꯑꯐꯕꯤ, ꯅꯣꯏꯒꯤ ꯅꯌꯨꯝ ꯑꯗꯨꯗꯤ ꯅꯤꯉꯣꯜ ꯌꯥꯎꯗꯕꯅꯤꯅ ꯅꯤꯉꯣꯜꯅ ꯌꯨꯝꯒꯥꯏꯕꯤ ꯑꯣꯏꯔꯛꯄꯒꯤ ꯑꯋꯥꯕꯗꯨ ꯈꯪꯂꯝꯃꯣꯏꯅꯦ꯫ ꯅꯪꯒꯨꯝꯕ ꯅꯤꯉꯣꯜ ꯑꯃ ꯅꯈꯣꯏꯒꯤ ꯌꯨꯝꯗ ꯂꯩꯔꯝꯂꯒ ꯅꯪꯁꯨ ꯑꯩꯅ ꯐꯪꯂꯤꯕ ꯑꯋꯥꯕꯁꯦ ꯆꯞ ꯆꯥꯅ ꯐꯪꯒꯗꯕꯅꯤ꯫ ꯅꯤꯉꯣꯜꯗꯤ ꯅꯤꯉꯣꯜ ꯑꯣꯏꯅ ꯂꯩꯌꯣ꯫ ꯑꯃꯒꯤꯁꯨ ꯑꯃꯒꯤꯁꯨ ꯃꯤꯆꯪ ꯆꯪꯒꯅꯨ꯫ ꯅꯪꯒꯤ ꯋꯥꯍꯩ ꯑꯃꯅ ꯑꯩꯒꯤ ꯊꯃꯣꯏꯗ ꯇꯦꯟꯅ ꯀꯛ ꯀꯛ ꯊꯤꯟꯕꯒꯨꯝ ꯊꯤꯜꯂꯤ ꯍꯥꯏꯕꯁꯦ ꯀꯥꯎꯗꯕ ꯐꯩ ꯇꯣꯝꯕꯤ꯫ ꯏꯃꯥ ꯄꯥꯕꯨꯡꯗꯤ ꯍꯌꯦꯡ ꯈꯔ ꯂꯩꯔꯒ ꯁꯤꯈꯤꯅꯤ꯫ ꯃꯇꯨꯡ ꯇꯥꯕꯗ ꯂꯩꯍꯧꯗꯣꯏꯁꯦ ꯅꯪꯒꯤ ꯏꯃꯨꯡꯒ ꯑꯩꯒꯤ ꯏꯃꯨꯡꯒꯅꯤ꯫ ꯏꯃꯥ ꯑꯃꯅ ꯄꯣꯛꯂꯝꯕ ꯃꯆꯥꯁꯤꯡꯅ ꯅꯨꯡꯁꯤ ꯆꯥꯟꯅꯅ ꯂꯩꯍꯧꯕ ꯍꯥꯏꯁꯦ ꯅꯣꯏꯕꯨ ꯀꯔꯤꯝꯇ ꯄꯥꯝꯗꯕꯅꯤ꯫ ꯍꯧꯖꯤꯛ ꯑꯣꯏꯔꯤꯕ ꯐꯤꯕꯝꯁꯦ ꯁꯨꯝ ꯃꯈꯥ ꯇꯥꯅ ꯁꯝꯊꯕ ꯇꯥꯔꯕꯗꯤ ꯑꯩꯈꯣꯏ ꯑꯅꯤ ꯑꯃꯨꯛ ꯍꯟꯅ ꯀꯧꯅꯕ ꯉꯝꯗꯕꯒꯤ ꯐꯤꯕꯝꯗꯨ ꯂꯥꯛꯀꯅꯤ꯫ ꯑꯗꯨꯅ ꯇꯣꯝꯕꯤ, ꯅꯪꯅ ꯑꯩꯉꯣꯟꯗ ꯑꯣꯟꯁꯤꯜꯂꯒ ꯁꯥꯎꯔꯤꯕꯗꯣ ꯈꯔ ꯂꯦꯞꯄꯨ ꯀꯩꯗꯧꯒꯦ? ꯍꯣ, ꯄꯨꯟꯁꯤ ꯆꯨꯞꯄ ꯀꯧꯅꯗ꯭ꯔꯁꯨ ꯀꯥꯏꯗꯤꯌꯦ꯫ ꯅꯪꯒꯨꯝꯕꯤ ꯅꯨꯄꯤ ꯑꯃꯒ ꯁꯪꯒ ꯑꯣꯏꯗꯣꯏ ꯁꯔꯨꯛꯄꯨꯗꯤ ꯑꯩꯈꯣꯏꯅꯤ ꯃꯔꯤ ꯇꯠꯅꯔꯁꯤ꯫ ꯂꯩꯅꯥ ꯀꯞꯂꯗꯨꯅ ꯃꯥꯒꯤ ꯅꯨꯄꯥ ꯊꯧꯕꯗꯣ ꯑꯣꯟꯁꯤꯜꯂꯤ꯫ ꯇꯥꯔꯕ꯭ꯔꯥ ꯇꯥꯆꯧ? ꯅꯆꯥꯅꯨꯄꯤꯁꯤꯡꯅ ꯍꯥꯏꯔꯤꯕꯁꯦ ꯑꯩꯒ ꯃꯥꯒ ꯂꯩꯃꯤꯟꯅꯔꯛꯄꯁꯨ ꯅꯠꯇꯕ, ꯅꯣꯡ ꯐꯥꯗꯣꯛ ꯃꯥꯅ ꯃꯄꯥꯝꯗ ꯂꯥꯛꯄ ꯅꯠꯇꯅ ꯑꯇꯩ ꯑꯇꯩ ꯃꯇꯝꯗ ꯄꯨꯟꯕ ꯐꯪꯗ꯭ꯔꯕ ꯅꯪꯒꯤ ꯅꯆꯟꯅꯨꯄꯤꯃꯛꯅ ꯑꯩꯕꯨ ꯑꯁꯨꯛ ꯊꯤꯅ ꯈꯜꯂꯤꯕꯁꯦ ꯀꯅꯥꯅ ꯈꯜꯍꯜꯂꯤꯕꯅꯣ? ꯑꯩꯕꯨ ꯌꯥꯝꯅ ꯐꯠꯇꯕꯤ ꯅꯨꯄꯤꯔꯣ? ꯑꯩꯕꯨ ꯃꯅꯦꯝ ꯃꯀꯨꯒꯤ ꯁꯦꯕꯥ ꯇꯧꯅꯤ ꯈꯪꯗꯕꯤ ꯃꯧꯔꯣ? ꯑꯩꯁꯨ ꯇꯥꯏꯕꯪ ꯃꯤꯑꯣꯏꯕꯅꯤ꯫ ꯑꯩꯁꯨ ꯑꯁꯣꯏꯕ ꯃꯌꯥꯝ ꯑꯃ ꯂꯩꯔꯝꯒꯅꯤ꯫ ꯑꯍꯜ ꯑꯃ ꯑꯣꯏꯅ ꯑꯩꯒꯤ ꯑꯁꯣꯏꯕ ꯇꯥꯟꯖꯥꯗꯨꯗ ꯈꯨꯠ ꯊꯤꯟꯗꯨꯅ ꯇꯥꯛꯄꯤꯔꯒ ꯑꯩꯕꯨ ꯁꯨꯝꯗꯣꯛꯄꯤꯕ ꯍꯥꯏꯕꯁꯦ ꯏꯅꯦꯝ ꯏꯀꯨꯒꯤ ꯃꯊꯧ ꯅꯠꯇꯕ꯭ꯔꯕ? ꯃꯗꯨꯗꯤ ꯅꯠꯇ꯭ꯔꯗꯨꯅ ꯑꯩꯒꯤ ꯁꯣꯏꯕꯗꯨꯗ ꯊꯑꯣꯏꯅ ꯋꯥꯔꯤ ꯑꯃ ꯑꯣꯏꯅ ꯃꯆꯥꯅꯨꯄꯤꯗ ꯇꯝꯂꯒ ꯃꯆꯥꯅꯨꯄꯤꯅ ꯑꯩꯕꯨ ꯑꯁꯨꯛ ꯂꯥꯟꯅ ꯈꯜꯍꯟꯕꯁꯤꯕꯨ ꯍꯧꯅꯕ꯭ꯔꯕ? ꯑꯁꯨꯝꯅ ꯂꯩꯅꯥꯅ ꯀꯞꯄꯗꯨ ꯎꯔꯒ ꯉꯁꯥꯏ ꯃꯈꯩ ꯇꯨꯃꯤꯟꯅ ꯂꯩꯔꯝꯕ ꯃꯥꯒꯤ ꯃꯄꯨꯔꯣꯏꯕ ꯊꯧꯕꯗꯨ ꯍꯧꯖꯤꯛꯇꯗ ꯋꯥ ꯉꯥꯡꯂꯛꯂꯝꯃꯤ꯫ ꯏꯃꯥ, ꯑꯩ ꯇꯣꯝꯕꯤꯗ ꯋꯥ ꯍꯥꯏꯕꯗꯤ ꯄꯥꯝꯗꯦ꯫ ꯃꯥꯗꯤ ꯑꯉꯥꯡꯅꯤ꯫ ꯏꯃꯨꯡꯁꯤꯒꯤ ꯋꯥꯔꯤ ꯀꯔꯤꯅꯣ ꯀꯃꯥꯏꯅ ꯇꯧꯕꯅꯣ ꯀꯔꯤꯝꯇ ꯈꯪꯕ ꯅꯠꯇꯦ꯫ ꯏꯃꯥꯅ ꯃꯉꯣꯟꯗ ꯇꯝꯈꯤꯕ ꯋꯥꯔꯤꯗꯨ ꯈꯛꯇꯅꯤ ꯃꯥꯅ ꯈꯪꯂꯤꯕꯁꯦ꯫ ꯑꯗꯨꯕꯨ ꯏꯃꯥ, ꯃꯤꯉꯣꯟꯗ ꯄꯥꯎ ꯇꯝꯕ ꯍꯥꯏꯕꯁꯦ ꯌꯥꯝꯅ ꯂꯨꯕꯅꯤ꯫ ꯏꯁꯥꯒꯤ ꯋꯥꯔꯤꯗꯨ ꯈꯛ ꯂꯤꯔꯣꯏꯗꯕꯅꯤ꯫ ꯑꯇꯣꯞꯄ ꯃꯤꯁꯛꯇꯨꯅ ꯀꯔꯤ ꯑꯐꯕ ꯇꯧꯔꯛꯏ ꯍꯥꯏꯕꯁꯤꯁꯨ ꯃꯤꯉꯣꯟꯗ ꯂꯤꯒꯗꯕꯅꯤ꯫ ꯑꯗꯨꯒ ꯇꯣꯝꯕꯤ, ꯏꯕꯨꯡꯗꯤ ꯅꯍꯥꯟ ꯃꯈꯩ ꯏꯆꯜꯒꯤ ꯅꯕꯨꯛꯆꯦꯜ ꯈꯪꯂꯨꯗ꯭ꯔꯦ꯫ ꯍꯧꯖꯤꯛꯇ ꯈꯪꯉꯤ ꯏꯆꯜꯅ ꯀꯔꯤ ꯄꯥꯝꯕ ꯄꯥꯝꯗꯕ ꯍꯥꯏꯕꯅꯆꯤꯡꯕꯁꯤꯡꯗꯣ꯫ ꯐꯔꯦ, ꯏꯆꯜꯅ ꯍꯥꯏꯕꯗꯨꯃꯛ ꯅꯕꯨꯡ ꯑꯩꯁꯨ ꯌꯥꯔꯒꯦ꯫ ꯏꯆꯜꯗꯤ ꯊꯥꯏꯅꯗꯒꯤ ꯍꯧꯅ ꯉꯛꯆꯥꯎ ꯌꯥꯝꯅ ꯊꯦꯛꯄꯅꯤ, ꯅꯥꯄꯜ ꯀꯥꯕꯅꯤ꯫ ꯏꯆꯜꯒꯨꯝꯕꯤ ꯁꯪꯒ ꯂꯩꯕꯤ ꯑꯃꯒ ꯃꯔꯤ ꯃꯇꯥ ꯑꯣꯏꯔꯨꯕ ꯑꯩꯈꯣꯏꯁꯦ ꯃꯇꯤꯛ ꯌꯥꯝꯅ ꯆꯥꯗ꯭ꯔ ꯃꯥꯜꯂꯦ꯫ ꯏꯆꯜꯁꯨ ꯅꯪꯒꯤ ꯑꯅꯤꯡꯕꯗꯨ ꯇꯧꯀꯣ꯫ ꯅꯕꯨꯡ ꯑꯩꯁꯨ ꯅꯈꯣꯏ ꯃꯌꯥꯝꯅ ꯅꯨꯡꯁꯤꯗꯕꯤ ꯅꯨꯄꯤ ꯑꯃ ꯂꯧꯔꯕꯅꯤꯅ ꯃꯌꯥꯝꯗꯒꯤ ꯂꯥꯞꯅ ꯂꯩꯔꯒꯦ꯫ ꯑꯁꯤ ꯍꯥꯏꯔꯝꯂꯒ ꯊꯧꯕꯅ ꯃꯥꯒꯤ ꯅꯨꯄꯤ ꯂꯩꯅꯥ ꯄꯨꯁꯤꯟꯗꯨꯅ ꯏꯃꯨꯡꯗ ꯆꯪꯈꯤꯔꯝꯃꯤ꯫ ꯃꯆꯥ ꯃꯃꯧꯒꯤ ꯀꯨꯝꯍꯩ ꯌꯦꯡꯂꯝꯕ ꯕꯤꯅꯣꯏ ꯍꯧꯖꯤꯛꯇꯗ ꯃꯥꯒꯤ ꯅꯨꯄꯤ ꯂꯇꯥꯗ ꯆꯩꯔꯛꯂꯝꯃꯤ꯫ ꯂꯇꯥ, ꯅꯪꯅ ꯐꯠꯇꯕꯁꯤ ꯑꯣꯟꯊꯣꯛꯅ ꯐꯠꯇꯦꯗꯀꯣ꯫ ꯅꯆꯥ ꯑꯅꯤꯈꯛ ꯄꯣꯛꯄꯁꯤꯗꯁꯨ ꯑꯃꯒ ꯑꯃꯒ ꯇꯣꯈꯥꯏ ꯇꯥꯍꯟꯕ ꯉꯝꯃꯤꯀꯣ ꯅꯪꯁꯦ꯫ ꯑꯩꯈꯣꯏ ꯑꯅꯤꯅ ꯁꯤꯈ꯭ꯔ ꯃꯇꯝ ꯅꯆꯥꯅꯨꯄꯤꯁꯤꯒꯤ ꯆꯪꯖꯐꯝ ꯃꯐꯝ ꯀꯗꯥꯏꯗꯁꯨ ꯂꯩꯔꯣꯏꯅꯦ꯫ ꯅꯪꯕꯨ ꯍꯧꯖꯤꯛꯈꯛꯀꯤ ꯈꯟꯕꯒꯤ ꯃꯍꯨꯠ ꯇꯨꯡꯒꯤꯁꯨ ꯈꯔ ꯈꯜꯂꯨ ꯀꯩꯗꯧꯒꯦ? ꯑꯗꯨꯕꯨ ꯃꯁꯥꯃꯛꯀꯤ ꯃꯄꯨꯔꯣꯏꯕꯗꯨꯅ ꯍꯥꯏꯔꯕ ꯐꯥꯎꯕ ꯃꯅꯥꯗ ꯍꯥꯞꯇꯦ ꯅꯥꯄꯜ ꯆꯥꯎꯕꯤ ꯂꯇꯥ ꯑꯁꯨꯝꯅ ꯈꯨꯝꯃꯤ꯫ ꯑꯣ, ꯐꯔꯕꯅꯦ ꯑꯁꯤꯅ꯫ ꯅꯆꯥꯅꯨꯄꯤ ꯅꯥꯏꯇꯣꯝ ꯄꯣꯛꯄꯤꯁꯦ ꯃꯈꯣꯏꯒꯨꯝꯕ ꯏꯁꯨ ꯇꯥꯗꯕꯁꯤꯡꯒ ꯁꯪꯒ ꯇꯧꯍꯟꯅꯤꯡꯂꯨꯅꯨ꯫ ꯑꯁꯨꯝꯅ ꯅꯨꯃꯤꯠ ꯑꯗꯨꯗꯒꯤ ꯍꯧꯅ ꯇꯣꯝꯕꯤ ꯃꯥꯒꯤ ꯃꯕꯨꯡ ꯑꯃꯗꯤ ꯃꯅꯝꯃ ꯂꯩ ꯍꯥꯏꯕꯒꯤ ꯋꯥꯈꯜ ꯀꯥꯎꯈ꯭ꯔꯦ꯫ ꯃꯄꯥꯝꯗꯗꯤ ꯇꯣꯏꯅ ꯂꯥꯛꯏ ꯃꯥ, ꯑꯗꯨꯕꯨ ꯅꯣꯡꯃꯇ ꯃꯕꯨꯡ ꯑꯃꯗꯤ ꯃꯅꯝꯃꯗ ꯀꯧꯉꯥꯡ ꯇꯧꯗ꯭ꯔꯦ꯫ ꯃꯗꯨꯗꯒꯤ ꯊꯧꯕ ꯑꯃꯗꯤ ꯂꯩꯅꯥꯅꯁꯨ ꯊꯑꯣꯏꯅ ꯇꯣꯝꯕꯤꯒ ꯑꯣꯟꯁꯤꯟꯅꯗ꯭ꯔꯦ꯫ ꯑꯗꯨꯕꯨ ꯃꯈꯣꯏ ꯑꯅꯤ ꯑꯍꯜꯗ ꯕꯦꯕꯥꯔꯗꯤ ꯀꯥꯏꯈꯤꯗꯦ꯫ ꯂꯩꯅꯥ ꯃꯥꯒꯤ ꯃꯅꯦꯝ ꯑꯃꯗꯤ ꯃꯀꯨꯕꯣꯛ ꯑꯗꯨꯕꯨ ꯁꯦꯕꯥ ꯃꯇꯣꯟ ꯂꯣꯝꯅ ꯇꯧꯔꯝꯃꯤ꯫ ꯑꯗꯨꯕꯨ ꯂꯥꯏꯕꯛ ꯊꯤꯕ ꯊꯧꯗꯣꯛ ꯑꯃꯗ ꯂꯇꯥ ꯑꯃꯗꯤ ꯕꯤꯅꯣꯏ ꯃꯁꯥ ꯏꯀꯟ ꯀꯟꯅ ꯃꯈꯣꯏ ꯈꯨꯜꯒꯤ ꯇꯨꯔꯦꯜ ꯑꯗꯨꯗ ꯇꯥꯁꯤꯟꯗꯨꯅ ꯁꯤꯈꯤꯔꯝꯃꯤ꯫ ꯃꯄꯥ ꯃꯃꯥ ꯑꯅꯤꯃꯛ ꯂꯩꯈꯤꯗ ꯃꯤꯀꯨꯞ ꯑꯗꯨꯗ ꯂꯣꯏꯈ꯭ꯔꯦ ꯃꯆꯤꯟ ꯃꯅꯥꯎꯒꯤ ꯃꯔꯤꯁꯨ꯫ ꯂꯩꯅꯥ ꯑꯃꯗꯤ ꯊꯧꯕꯗꯤ ꯃꯁꯥꯅ ꯑꯐꯕ ꯃꯤ ꯑꯣꯏꯕꯅ ꯃꯈꯣꯏꯒꯤꯅꯤ ꯍꯥꯏꯕꯗ ꯃꯌꯥꯝꯅ ꯍꯧꯍꯧ ꯇꯧꯗꯨꯅ ꯃꯇꯦꯡ ꯄꯥꯡꯂꯝꯃꯤ꯫ ꯂꯩꯅꯥꯒꯤ ꯃꯄꯥꯝꯒꯤ ꯃꯤꯑꯣꯏꯁꯤꯡ ꯑꯃꯗꯤ ꯃꯆꯤꯟ ꯃꯅꯥꯎꯁꯤꯡꯅꯁꯨ ꯐꯩꯒꯥꯛ ꯐꯩꯅ ꯂꯦꯞꯄꯤꯔꯝꯃꯤ꯫ ꯑꯗꯨꯕꯨ ꯉꯥꯛꯆꯥꯎ ꯊꯦꯛꯄꯤ ꯇꯣꯝꯕꯤꯒꯤ ꯂꯥꯏꯕꯛꯇꯤ ꯑꯣꯟꯊꯣꯛꯄꯅꯤꯗ꯫ ꯃꯥꯒꯤ ꯃꯑꯣꯡ ꯃꯇꯧ ꯑꯗꯨꯅ ꯅꯨꯄꯥ ꯃꯌꯨꯝꯗ ꯃꯤ ꯑꯃꯠꯇ ꯂꯣꯏꯅꯕ ꯌꯥꯔꯝꯗꯦ꯫ ꯃꯥ ꯃꯇꯣꯝꯇ ꯇꯣꯉꯥꯟꯅ ꯇꯥꯗꯨꯅ ꯂꯩꯔꯝꯃꯤ꯫ ꯃꯄꯥꯝꯂꯣꯝꯗꯁꯨ ꯃꯥꯕꯨ ꯌꯥꯕ ꯃꯤ ꯑꯃꯠꯇ ꯂꯩꯔꯝꯗꯦ꯫ ꯑꯗꯨꯅ ꯇꯣꯝꯕꯤꯗꯨ ꯃꯇꯣꯝꯇ ꯇꯣꯉꯥꯟ ꯇꯥꯅ ꯂꯩꯔꯝꯃꯤ꯫ ꯃꯇꯝ ꯑꯗꯨ ꯁꯖꯤꯕꯨ ꯊꯥꯅꯤ꯫ ꯃꯈꯣꯏ ꯌꯨꯝꯒꯤ ꯑꯇꯩ ꯑꯇꯩ ꯃꯧꯁꯤꯡꯅ ꯃꯌꯨꯝꯒꯤ ꯃꯕꯨꯡ ꯃꯧꯄ꯭ꯋꯥꯁꯤꯡꯒꯤꯅꯤ ꯍꯥꯏꯅ ꯈꯨꯗꯣꯜ ꯇꯝꯕ ꯆꯠꯅꯈꯤꯕꯗꯨ ꯇꯣꯝꯕꯤ ꯃꯈꯣꯏ ꯌꯨꯝꯒꯤ ꯃꯥꯡꯒꯣꯜ ꯙꯥꯔꯤꯗꯨꯗ ꯐꯝꯂꯒ ꯅꯤꯡꯉꯝꯗꯅ ꯌꯦꯡꯍꯧꯏ꯫ ꯄꯦꯟꯗꯕꯅ ꯃꯩꯔꯤ ꯊꯣꯛꯅ ꯆꯥꯛꯂꯦ ꯍꯧꯖꯤꯛꯇꯤ ꯃꯥ꯫ ꯃꯃꯤꯠꯇꯒꯤ ꯄꯤꯔꯥꯡ ꯁꯤꯟꯊꯥ ꯃꯧꯁꯤꯡꯅ ꯃꯄꯥꯝꯗ ꯍꯔꯥꯎ ꯍꯔꯥꯎ ꯆꯠꯈꯤꯕꯗꯨ ꯌꯦꯡꯖꯗꯨꯅ ꯊꯃꯣꯏ ꯁꯣꯛꯅ ꯀꯞꯍꯧꯏ ꯇꯣꯝꯕꯤ꯫ ꯑꯣꯟꯊꯣꯛꯅ ꯄꯪꯉꯤꯗꯀꯣ ꯑꯩꯁꯦ꯫ ꯑꯩꯅ ꯏꯃꯥꯒꯤ ꯃꯋꯥ ꯂꯧꯗꯨꯅ ꯏꯅꯝꯃ ꯑꯃꯗꯤ ꯏꯕꯨꯡꯕꯨ ꯀꯌꯥꯗ ꯂꯥꯟꯅ ꯈꯜꯂꯨꯔꯤꯕꯅꯣ꯫ ꯃꯇꯝꯗꯨꯗ ꯏꯅꯝꯃꯗꯨꯅꯗꯤ ꯑꯩꯉꯣꯟꯗ ꯇꯣꯏꯅ ꯍꯥꯏꯈꯤ, "ꯍꯌꯦꯡ ꯏꯃꯥ ꯄꯥꯕꯨꯡ ꯂꯩꯇ꯭ꯔ ꯃꯇꯝ ꯑꯩꯒꯤꯅꯤ ꯍꯥꯏꯕꯗ ꯃꯈꯣꯏ ꯅꯠꯇꯅ ꯂꯩꯔꯣꯏ, ꯑꯗꯨꯒ ꯃꯈꯣꯏꯒꯤꯅꯤ ꯍꯥꯏꯕꯗꯁꯨ ꯑꯩ ꯅꯠꯇꯅ ꯂꯩꯔꯣꯏ" ꯍꯥꯏꯅ꯫ ꯏꯅꯝꯃꯒꯤ ꯂꯥꯏꯒꯤ ꯋꯥꯌꯦꯜꯒꯨꯝꯂ ꯋꯥꯐꯝ ꯑꯗꯣ ꯉꯥꯛꯆꯥꯎ ꯊꯦꯛꯄꯤ ꯃꯆꯜ ꯑꯩꯅꯗꯤ ꯏꯅꯥꯗ ꯍꯥꯞꯈꯤꯗꯦ꯫ ꯍꯧꯖꯤꯛꯇꯤ ꯏꯅꯝꯃꯗꯨꯅ ꯍꯥꯏꯕꯗꯨ ꯆꯨꯝꯂꯦ꯫ ꯏꯃꯥ ꯄꯥꯕꯨꯡ ꯂꯩꯇ꯭ꯔꯕ, ꯃꯈꯣꯏ ꯂꯩꯇ꯭ꯔ ꯃꯇꯨꯡ ꯑꯩꯒꯤꯅꯤ ꯍꯥꯏꯕꯗ ꯃꯈꯣꯏ ꯅꯠꯇꯅ ꯂꯩꯇ꯭ꯔꯦ꯫ ꯑꯗꯨꯕꯨ ꯑꯩꯅ ꯑꯩꯒꯤ ꯏꯆꯤꯜꯃꯛꯅ ꯏꯕꯨꯡ ꯏꯄ꯭ꯋꯥꯒꯤ ꯃꯔꯤꯗꯨ ꯊꯥꯗꯠꯂꯦ꯫ ꯍꯧꯖꯤꯛꯇꯤ ꯑꯩ ꯃꯈꯣꯏꯒꯤ ꯃꯐꯝꯗ ꯆꯪꯖꯕꯒꯤ ꯄꯥꯡꯒꯜ ꯌꯥꯎꯗ꯭ꯔꯦ꯫ ꯃꯈꯣꯏꯅ ꯑꯩꯕꯨ ꯀꯩꯗꯧꯅꯨꯡꯗ ꯉꯥꯛꯄꯤꯔꯔꯣꯏ꯫ ꯑꯩꯕꯨ ꯇꯥꯊꯤ ꯇꯥꯊꯤ ꯆꯩꯗꯨꯅ ꯇꯥꯟꯊꯣꯔꯛꯀꯅꯤ꯫ ꯅꯤꯉꯣꯜ ꯑꯩꯅ ꯅꯤꯉꯣꯜ ꯑꯣꯏꯅ ꯆꯨꯝꯅ ꯂꯩꯕꯒꯤ ꯃꯍꯨꯠ ꯏꯄꯥꯝꯒꯤ ꯋꯥꯔꯤꯗ, ꯏꯄꯥꯝꯒꯤ ꯏꯃꯨꯡ ꯃꯅꯨꯡꯗ ꯑꯍꯣꯠ ꯑꯄꯥ ꯁꯥꯔꯨꯕꯗꯨꯒꯤ ꯃꯍꯩꯅ ꯑꯩꯒꯤꯅꯤ ꯍꯥꯏꯕꯗ ꯀꯅꯥꯁꯨ ꯂꯩꯇ꯭ꯔꯦ꯫ ꯑꯩꯕꯨ ꯏꯄꯥꯝꯗ ꯆꯠꯇꯨꯅ ꯏꯅꯝꯃꯒ ꯇꯥꯆꯧꯕꯗ ꯂꯥꯜꯂꯦ ꯍꯥꯏꯖꯔꯨꯁꯤꯔꯥ? ꯃꯈꯣꯏꯅ ꯑꯩꯕꯨ ꯀꯩꯁꯨ ꯉꯥꯛꯄꯤꯔꯛꯂꯣꯏꯗ꯫ ꯑꯩ ꯑꯃꯨꯛ ꯍꯟꯅ ꯏꯄꯥꯝꯗ ꯆꯪꯂꯔꯣꯏ꯫ ꯁꯤꯔꯝꯗꯥꯏ ꯃꯤꯀꯨꯞ ꯐꯥꯎꯕ ꯑꯩꯒꯤꯅꯤ ꯍꯥꯏꯕꯗ ꯀꯅꯥꯁꯨ ꯂꯩꯔꯔꯣꯏ꯫ ꯑꯩꯅ ꯐꯠꯂꯨꯗꯕꯒꯤ ꯃꯍꯩꯅꯤ꯫ ꯏꯅꯝꯃꯅ ꯍꯥꯏꯕꯗ ꯑꯩꯅ ꯈꯖꯤꯛꯇ ꯑꯣꯏꯔꯕꯁꯨ ꯂꯧꯖꯔꯝꯂꯕꯗꯤ ꯑꯩꯅ ꯍꯧꯖꯤꯛ ꯑꯣꯏꯔꯤꯕ ꯐꯤꯕꯝꯁꯤ ꯑꯣꯏꯔꯝꯂꯣꯏꯀꯣ꯫" ꯑꯁꯨꯝꯅ ꯅꯤꯡꯉꯝꯗꯕ ꯑꯃꯒ ꯂꯣꯏꯅꯅ ꯊꯃꯣꯏ ꯁꯣꯛꯅ ꯍꯤꯛꯅ ꯍꯤꯛꯅ ꯀꯞꯇꯨꯅ ꯂꯩꯍꯧꯏ ꯇꯣꯝꯕꯤ꯫ ꯃꯥꯅ ꯀꯞꯄꯒꯤ ꯃꯈꯣꯜ ꯑꯗꯨ ꯇꯥꯔꯒ ꯃꯈꯣꯏ ꯏꯃꯨꯡꯒꯤ ꯑꯇꯩ ꯃꯧꯁꯤꯡꯅ ꯑꯁꯨꯝꯅ ꯍꯥꯏꯅꯩ, "ꯀꯂꯛꯇꯨꯝ ꯄꯦꯜꯂꯤ꯫ ꯃꯣꯏꯒꯤ ꯃꯃꯥ ꯀꯛꯁꯥꯕꯤꯗꯨꯅ ꯏꯟꯁꯤꯟꯕ ꯌꯥꯝ ꯂꯧꯕꯒꯤ ꯍꯧꯖꯤꯛꯇꯤ ꯆꯩꯔꯥꯛ ꯐꯪꯖꯔꯦꯗꯅ꯫ ꯌꯥꯔꯣꯏꯅꯦ, ꯃꯃꯥꯗꯣ ꯌꯥꯝ ꯐꯠꯇꯦꯕ꯫ ꯃꯆꯥꯁꯤꯁꯨ ꯃꯃꯥ ꯂꯧꯗꯅ ꯀꯅꯥꯝ ꯇꯤꯟꯅꯕ ꯌꯥꯔꯣꯏ ꯁꯤꯅꯤ꯫ ꯍꯥꯏꯒꯨꯝꯗꯅ ꯃꯣꯏꯒꯤ ꯃꯃꯥꯗꯣ ꯑꯃꯨꯛꯈꯛꯁꯨ ꯐꯠꯇꯦꯀꯣ꯫ ꯃꯆꯥ ꯑꯅꯤꯈꯛ ꯄꯣꯛꯄꯁꯦ ꯃꯥꯅ ꯅꯝꯗꯨꯅ ꯍꯦꯛ ꯅꯨꯡꯁꯤꯅꯍꯟꯗꯦ꯫ ꯃꯥꯗꯤ ꯃꯄꯣꯛ ꯃꯄꯣꯛ ꯈꯨꯗꯤꯡꯗ ꯃꯃꯤꯠꯇ ꯃꯆꯥ ꯎꯕꯁꯨ ꯐꯪꯉꯣꯏ꯫ ꯃꯃꯥꯒꯤ ꯂꯤꯆꯠ ꯁꯥꯖꯠ ꯃꯥꯟꯅꯕꯤ ꯃꯆꯥꯁꯤꯕꯨ ꯍꯧꯖꯤꯛꯇ ꯀꯞꯇꯅꯒꯁꯨ ꯇꯧꯔꯤ꯫ ꯀꯂꯛꯇꯨꯝ ꯄꯦꯜꯂꯤ꯫" ꯑꯁꯨꯝꯅ ꯃꯌꯥꯝꯅ ꯇꯣꯝꯕꯤꯒꯤ ꯃꯇꯧꯗ ꯊꯤꯅ ꯊꯤꯅ ꯆꯩꯍꯧꯏ꯫